ꯕꯤꯁꯃꯤꯜꯂꯥꯍꯤꯔ ꯔꯍꯃꯥꯅꯤꯔ ꯔꯍꯤꯝ꯫ 15ꯁꯨꯕ ꯇꯥꯡꯀꯛ꯫ 95ꯁꯨꯕ ꯑꯥꯌꯥꯠꯀꯤ ꯑꯥꯔꯊꯗ ꯃꯈꯣꯏꯅ ꯍꯥꯏꯔꯝꯃꯤ, ꯇꯥꯔꯤꯕꯁꯤꯡꯗꯨꯅ, "ꯑꯜꯂꯥꯍꯒꯤ ꯀꯁꯝ, ꯅꯪꯒꯤꯁꯦ ꯑꯍꯜ ꯑꯣꯏꯔꯛꯄꯒꯤ ꯆꯣꯏꯔꯣꯜꯅꯤ"꯫ ꯋꯥꯍꯩꯁꯤꯡ ꯑꯁꯤꯅ ꯐꯣꯡꯗꯣꯛꯂꯤ, ꯊꯥꯖꯐꯝ ꯊꯣꯛꯇ꯭ꯔꯕ, ꯑꯣꯏꯔꯛꯈꯤꯅꯤ ꯈꯜꯂꯨꯅꯤꯡꯉꯥꯏ ꯑꯣꯏꯗ꯭ꯔꯕ ꯋꯥꯐꯝ ꯑꯃꯕꯨ ꯄꯨꯊꯣꯔꯛꯄꯗ ꯃꯤꯗꯨꯕꯨ ꯑꯉꯥꯎꯕꯅꯤ ꯍꯥꯏꯕꯤ꯫ ꯑꯗꯨꯕꯨ ꯊꯥꯖꯅꯤꯡꯉꯥꯏ ꯑꯣꯏꯗ꯭ꯔꯕ ꯄꯣꯠꯄꯨ ꯑꯣꯏꯍꯜꯂꯛꯄ ꯉꯝꯕ, ꯑꯗꯨꯒ ꯊꯥꯖꯔꯝꯕ ꯄꯣꯠꯇꯨꯕꯨꯁꯨ ꯑꯣꯏꯍꯟꯗꯕ ꯉꯝꯕꯒꯤ ꯁꯛꯇꯤ ꯑꯗꯣ ꯃꯄꯨ ꯃꯉꯣꯟꯗ ꯂꯩ ꯍꯥꯏꯕꯕꯨ ꯈꯪꯉꯨ ꯍꯥꯏꯕꯗꯨꯅꯤ꯫ ꯆꯍꯤ 40ꯒꯤ ꯃꯃꯥꯡꯗꯒꯤ ꯁꯤꯈ꯭ꯔꯦ ꯍꯥꯏꯅ ꯂꯩꯔꯛꯂꯕ ꯃꯤ ꯑꯃꯒꯤ ꯃꯅꯝ ꯐꯥꯎꯔꯔꯦ ꯍꯥꯏꯕꯗ ꯊꯥꯖꯗ꯭ꯔꯤꯕ ꯌꯥꯀꯨꯕꯀꯤ ꯏꯃꯨꯡꯒꯤ ꯃꯤꯁꯤꯡ ꯑꯗꯨꯕꯨ ꯃꯌꯥꯝꯒꯤ ꯃꯤꯠꯌꯦꯡꯗꯗꯤ ꯀꯔꯝꯅ ꯂꯥꯜꯂꯦ ꯍꯥꯏꯒꯅꯤ? ꯑꯗꯨꯕꯨ ꯑꯜꯂꯥꯍꯒꯤ ꯍꯤꯀꯃꯠꯇꯤ ꯏꯟꯁꯥꯟꯒꯤ ꯑꯀꯜꯒꯤ ꯋꯥꯡꯃꯗꯅꯤ ꯈꯪꯉꯨ ꯍꯥꯏꯕꯗꯨꯒꯤ ꯏꯪꯒꯤꯠꯅꯤ꯫ ꯑꯜꯂꯥꯍꯒꯤ ꯍꯤꯀꯃꯠꯇꯤ ꯈꯥꯁ ꯑꯣꯏꯕ ꯃꯇꯥꯡꯗ ꯍꯖꯔꯠ ꯗꯥꯎꯗ ꯑꯂꯩꯍꯤꯁꯁꯂꯥꯝꯒ ꯁꯤꯈ꯭ꯔꯕ ꯎꯔꯤꯌꯥꯒ ꯋꯥ ꯉꯥꯡꯅꯍꯟꯈꯤ꯫ ꯏꯁꯥ ꯑꯂꯩꯍꯤꯁꯁꯂꯥꯝꯕꯨ ꯄꯣꯛꯄꯇ ꯉꯥꯏꯔꯤꯉꯩꯗ ꯋꯥ ꯉꯥꯡꯍꯟꯈꯤ꯫ ꯁꯝꯂꯕꯗ ꯊꯥꯖꯔꯨꯗꯕ ꯊꯕꯛꯇꯨꯕꯨ ꯑꯜꯂꯥꯍꯅ ꯑꯣꯏꯍꯟꯕꯤꯔꯤ ꯍꯥꯏꯕꯗꯨꯅꯤ꯫ ꯍꯖꯔꯠ ꯌꯨꯁꯨꯐꯅ ꯉꯁꯤ ꯐꯥꯎꯕ ꯍꯤꯡꯗꯨꯅ ꯂꯩꯔꯝꯕ ꯍꯥꯏꯕꯁꯦ ꯊꯥꯖꯅꯈꯤꯗ꯭ꯔꯕ ꯋꯥꯐꯝꯅꯤ ꯇꯥꯛꯄꯅꯤ꯫ ꯑꯁꯨꯝꯅ ꯃꯌꯥꯝꯗꯒꯤ ꯃꯥꯡ ꯊꯥꯅ ꯃꯄꯥꯗ ꯄꯥꯎ ꯊꯨꯡꯂꯨꯅꯕ ꯂꯥꯛꯈꯤꯕ ꯌꯍꯨꯗꯥꯗꯣ ꯀꯦꯅꯥꯟꯗ ꯊꯨꯡꯂꯔꯦ꯫ ꯀꯅꯥꯒꯨꯝꯕ ꯑꯃꯗ ꯊꯥꯖꯔꯨꯗ꯭ꯔꯕ ꯊꯕꯛ ꯑꯃ, ꯋꯥꯐꯝ ꯑꯃ ꯊꯣꯛꯂꯔꯦ ꯍꯥꯏꯕꯒꯤ ꯄꯥꯎ ꯊꯨꯡꯍꯟꯅꯤꯡꯕꯗ, ꯅꯠꯇ꯭ꯔꯒꯅ ꯀꯅꯥꯒꯨꯝꯕ ꯑꯃꯅ ꯂꯥꯏꯅꯤꯡ ꯑꯣꯏꯖꯔꯤꯕ ꯄꯣꯠꯁꯛ ꯑꯗꯨ ꯂꯩꯍꯧꯔꯦ ꯍꯥꯏꯅ ꯄꯥꯎ ꯊꯨꯡꯍꯟꯅꯤꯡꯕꯗ ꯊꯤꯟꯊꯅꯤꯡꯒꯗꯕꯁꯤꯕꯨ ꯀꯅꯥ ꯂꯩꯒꯗꯒꯦ? ꯌꯍꯨꯗꯥꯁꯨ ꯃꯄꯥ ꯏꯕꯨꯡꯉꯣꯒꯤ ꯅꯥꯛꯇ ꯆꯦꯟꯁꯤꯟꯗꯨꯅ ꯍꯥꯏꯔꯛꯏ, "ꯏꯄꯥ ꯏꯕꯨꯡꯉꯣ, ꯃꯤꯁꯔꯒꯤ ꯑꯖꯤꯖ ꯃꯤꯁꯔꯗꯣ ꯊꯥꯡꯒꯩ ꯁꯦꯡꯅꯃꯛ ꯌꯨꯁꯨꯐ ꯑꯣꯏꯔꯝꯂꯦ"꯫ ꯃꯗꯨ ꯍꯦꯛ ꯇꯥꯕꯗ ꯌꯥꯀꯨꯕ ꯑꯂꯩꯍꯤꯁꯁꯂꯥꯝꯗꯣ ꯕꯦꯍꯣꯁ ꯉꯥꯏꯍꯥꯛ ꯑꯣꯏꯔꯨꯔꯦ꯫ ꯄꯥꯝꯖꯗꯨꯅꯇ ꯂꯥꯛꯄ ꯄꯣꯠꯁꯛ ꯑꯃ ꯈꯪꯊꯦꯡ ꯊꯦꯡꯅꯕꯗ ꯍꯥꯏꯐꯝ ꯇꯧꯐꯝ ꯈꯪꯗꯕ ꯍꯥꯏꯕꯁꯤꯗꯤ ꯈꯨꯗꯤꯡꯃꯛꯀꯤꯅꯤ꯫ ꯆꯍꯤ ꯀꯌꯥ ꯃꯣꯃꯣꯟ ꯇꯧꯔꯛꯈꯤꯗ꯭ꯔꯕ ꯌꯥꯀꯨꯕꯀꯤ ꯃꯥꯏꯊꯣꯡꯅ ꯃꯀꯥ ꯂꯥꯝꯅ ꯍꯥꯏꯔꯛꯏ, "ꯑꯩꯅ ꯅꯈꯣꯏꯗ ꯍꯥꯏꯈꯤꯗ꯭ꯔꯥ ꯌꯍꯨꯗꯥ, ꯑꯩꯒꯤ ꯌꯨꯁꯨꯐꯄꯨ ꯊꯤꯕ ꯂꯦꯞꯀꯅꯨ ꯍꯥꯏꯅ? ꯅꯈꯣꯏꯅ ꯈꯪꯗꯕꯗꯣ ꯑꯩꯅ ꯑꯜꯂꯥꯍꯗꯒꯤ ꯈꯪꯏ"꯫ ꯏꯃꯨꯡꯒꯤ ꯃꯤꯄꯨꯝ ꯈꯨꯗꯤꯡꯃꯛ ꯃꯪꯒꯨꯝ ꯍꯥꯒꯨꯝ ꯑꯣꯏꯅꯈ꯭ꯔꯦ꯫ ꯆꯍꯤ 40ꯒꯤ ꯃꯥꯡꯗ ꯀꯩꯁꯥꯜꯅ ꯆꯥꯈ꯭ꯔꯦ ꯍꯥꯏꯅ ꯂꯩꯔꯛꯂꯕ ꯃꯤꯗꯨꯕꯨ ꯑꯖꯤꯖ ꯃꯤꯁꯔ ꯑꯣꯏꯅ ꯂꯩꯔꯝꯂꯦ ꯍꯥꯏꯔꯕꯗꯕꯨ ꯀꯔꯝꯅ ꯉꯛꯂꯣꯏꯗꯒꯦ? ꯑꯗꯨꯗꯒꯤꯗꯤ ꯌꯨꯁꯨꯐꯅ ꯄꯤꯔꯛꯄ ꯀꯨꯔꯇꯥ ꯑꯗꯨꯅ ꯕꯤꯁꯃꯤꯜꯂꯥꯍꯒ ꯂꯣꯏꯅꯅ ꯃꯄꯥꯒꯤ ꯃꯥꯏ ꯃꯨꯕꯥꯔꯛ ꯑꯗꯨꯗ ꯅꯥꯟꯊꯕꯗꯗꯤ, ꯑꯜꯂꯥꯍꯒꯤ ꯍꯨꯀꯨꯝꯗꯒꯤ ꯌꯥꯀꯨꯕ ꯑꯂꯩꯍꯤꯁꯁꯂꯥꯝꯒꯤ ꯃꯃꯤꯠꯇꯒꯤ ꯑꯜꯂꯥꯍꯅ ꯂꯧꯊꯣꯛꯈꯤꯕ ꯅꯨꯔꯗꯣ ꯑꯃꯨꯛ ꯍꯥꯞꯆꯤꯟꯕꯤꯔꯛꯇꯨꯅ ꯃꯃꯤꯠ ꯑꯅꯤꯃꯛ ꯎꯔꯔꯦ꯫ ꯏꯃꯨꯡ ꯃꯅꯨꯡ ꯄꯨꯝꯅꯃꯛ ꯑꯃꯨꯛꯀꯁꯨ ꯍꯦꯟꯅ ꯉꯛꯂꯔꯦ꯫ ꯃꯤꯑꯣꯏꯕꯒꯤ ꯆꯠꯅꯕꯤꯅꯤ, ꯍꯔꯥꯎꯕꯅ ꯍꯦꯟꯃꯜꯂꯕꯁꯨ ꯀꯞꯄꯤ꯫ ꯃꯈꯣꯏ ꯑꯃꯒ ꯑꯃꯒ ꯀꯣꯟꯁꯤꯟꯅꯗꯨꯅ ꯄꯪꯀꯞꯇ ꯀꯞꯅꯈ꯭ꯔꯦ꯫ ꯋꯥꯃꯜꯂꯕꯁꯨ ꯀꯞꯄꯤ, ꯍꯔꯥꯎꯃꯜꯂꯕꯁꯨ ꯀꯞꯄꯤ ꯍꯥꯏꯕꯗꯨ ꯊꯣꯛꯂꯔꯦ꯫ ꯋꯥꯔꯤ ꯑꯁꯤꯗ ꯑꯉꯛꯄ ꯀꯌꯥ ꯑꯃ ꯌꯥꯎꯔꯤꯕꯁꯤꯡꯁꯤꯒꯤ ꯃꯅꯨꯡꯗ ꯃꯁꯤꯁꯨ ꯑꯉꯛꯄ ꯑꯃꯅꯤ꯫ ꯃꯇꯥꯡ ꯑꯁꯤꯗ ꯑꯩꯈꯣꯏꯅ ꯂꯧꯁꯤꯟꯕ ꯌꯥꯕ ꯋꯥꯈꯜꯂꯣꯟ ꯍꯥꯏꯔꯒꯗꯤ, ꯌꯥꯀꯨꯕ ꯑꯂꯩꯍꯤꯁꯁꯂꯥꯝꯅ ꯆꯍꯤ 40 ꯍꯦꯟꯅ ꯌꯨꯁꯨꯞꯀꯤ ꯒꯝ ꯄꯨꯗꯨꯅ ꯂꯥꯛꯄꯗ ꯈꯟꯖꯤꯜꯂꯨꯗꯕ ꯈꯔꯗꯤ ꯂꯩꯔꯝꯃꯤ꯫ ꯏꯁꯥꯁꯨ ꯏꯆꯥꯁꯨ ꯈꯨꯗꯤꯡꯃꯛꯁꯨ ꯑꯜꯂꯥꯍꯒꯤ ꯑꯃꯥꯅꯠꯅꯤ꯫ ꯑꯜꯂꯥꯍ ꯃꯍꯥꯛꯅ ꯑꯣꯏꯌꯨ ꯍꯥꯏꯕꯗꯨꯇ ꯑꯣꯏꯕꯅꯤ꯫ ꯑꯩꯅ ꯁꯤꯈ꯭ꯔꯒ ꯏꯆꯥꯅ ꯂꯩꯍꯧꯕ, ꯅꯠꯇ꯭ꯔꯒꯅ ꯏꯆꯥꯅ ꯁꯤꯈ꯭ꯔꯒ ꯑꯩꯅ ꯃꯇꯝ ꯈꯔ ꯂꯩꯍꯧꯕ ꯑꯩꯒꯤ ꯈꯨꯠꯇ ꯂꯩꯇꯦ꯫ ꯑꯩꯒꯤ ꯍꯤꯝꯃꯠꯅ ꯏꯁꯥꯒꯤ ꯏꯔꯥꯏꯕꯛ ꯂꯦꯞꯄ ꯉꯝꯗꯦ꯫ ꯏꯆꯥꯁꯨ ꯃꯥꯜꯁꯨ ꯑꯩꯉꯣꯟꯗ ꯁꯤꯟꯅꯔꯒ ꯃꯇꯝ ꯈꯔ ꯑꯣꯏꯍꯟꯕꯅꯤ꯫ ꯑꯁꯦꯡꯕ ꯃꯄꯨꯗꯤ ꯑꯜꯂꯥꯍꯅꯤ꯫ ꯃꯍꯥꯛꯀꯤ ꯃꯄꯣꯠꯇꯤ ꯃꯍꯥꯛꯀꯤ ꯏꯈꯇꯤꯌꯥꯔꯅꯤ ꯍꯥꯏꯅ ꯃꯄꯨꯛꯅꯤꯡꯒꯤ ꯑꯋꯥꯕꯗꯨ ꯌꯥꯡꯊꯣꯛꯍꯟꯕ ꯉꯝꯈꯤꯗꯦ꯫ ꯑꯗꯨꯒ ꯏꯆꯥ ꯍꯥꯏꯕ ꯄꯣꯠꯁꯛꯁꯦ ꯄꯤꯔꯛꯄ ꯑꯃ ꯅꯥꯏꯗ꯭ꯔꯕꯗꯤ ꯑꯩꯒꯤ ꯏꯟꯗ꯭ꯔꯤꯗꯒꯤ ꯊꯣꯛꯂꯛꯄ ꯑꯣꯏꯔꯕꯁꯨ ꯑꯩꯅ ꯐꯪꯂꯨꯕ ꯉꯝꯗꯦ꯫ ꯑꯩꯒꯤ ꯅꯠꯇꯕ ꯄꯣꯠꯇꯨꯕꯨ ꯍꯟꯗꯨꯅ ꯂꯧꯈꯤꯕꯗ ꯑꯩꯅ ꯀꯌꯥꯝꯅ ꯊꯃꯣꯏ ꯁꯣꯛꯍꯟꯐꯝ ꯊꯣꯛꯄꯒꯦ? ꯍꯥꯏꯅꯤꯡꯂꯤꯕꯗꯤ, ꯌꯥꯀꯨꯕ ꯑꯂꯩꯍꯤꯁꯁꯂꯥꯝꯅ ꯈꯨꯗꯤꯡꯃꯛ ꯑꯜꯂꯥꯍꯗ ꯁꯤꯟꯅꯔꯛꯇꯨꯅ ꯁꯕꯔꯗ ꯍꯦꯛ ꯆꯪꯁꯤꯜꯂꯛꯄ, ꯑꯗꯨꯒ ꯃꯈꯣꯏ 10ꯗꯨꯅꯁꯨ ꯃꯁꯥꯒꯤ ꯃꯔꯥꯟꯕꯨ ꯂꯥꯟꯈ꯭ꯔꯦ ꯍꯥꯏꯅ ꯌꯥꯖꯔꯛꯄ ꯃꯇꯝꯗꯨꯕꯨ ꯑꯜꯂꯥꯍꯅ ꯉꯥꯏꯕꯤꯕꯅꯤ ꯍꯥꯏꯕ ꯇꯥꯏ꯫ ꯑꯗꯨꯒ ꯊꯣꯛꯍꯜꯂꯤꯕꯅ ꯑꯩꯈꯣꯏꯒꯤ ꯏꯃꯥꯟ ꯁꯦꯝꯖꯅꯕꯅꯤ ꯍꯥꯏꯕꯁꯤꯅꯤ꯫ ꯇꯥꯔꯤꯕ ꯑꯩꯈꯣꯏꯅ ꯈꯟꯊꯅꯤꯡꯉꯥꯏꯅꯤ꯫ ꯃꯇꯥꯡ ꯑꯁꯤꯕꯨ ꯁꯨꯔꯥ ꯑꯁꯤꯒꯤ ꯑꯌꯥꯠ 96ꯁꯨꯕꯗ ꯑꯁꯨꯝꯅ ꯄꯟꯕꯤꯔꯤ꯫ 96ꯁꯨꯕ ꯑꯌꯥꯠꯀꯤ ꯑꯥꯔꯊꯗ, ꯑꯗꯨꯗꯒꯤ ꯍꯔꯥꯎ ꯄꯥꯎ ꯄꯨꯗꯨꯅ ꯊꯨꯡꯂꯕꯒ ꯃꯄꯥ ꯏꯕꯨꯡꯉꯣꯒꯤ ꯃꯃꯥꯏꯗ ꯃꯗꯨ, ꯍꯥꯏꯕꯗꯤ ꯐꯨꯔꯤꯠꯇꯨ ꯅꯥꯟꯊꯕꯤꯔꯝꯃꯤ, ꯑꯃꯁꯨꯡ ꯃꯍꯥꯛꯀꯤ ꯃꯃꯤꯠꯇꯨ ꯇꯁꯦꯡꯅ ꯎꯔꯛꯂꯝꯃꯤ꯫ ꯃꯍꯥꯛꯅ, ꯍꯥꯏꯕꯗꯤ ꯃꯄꯥꯅ ꯍꯥꯏꯔꯝꯃꯤ, "ꯑꯩꯅ ꯅꯈꯣꯏꯗ ꯍꯥꯏꯈꯤꯗ꯭ꯔꯥ? ꯑꯩꯅ ꯑꯜꯂꯥꯍꯗꯒꯤ ꯈꯪꯏ, ꯅꯈꯣꯏꯅ ꯈꯪꯗꯕꯗꯨ꯫" ꯑꯁꯨꯝꯅ ꯌꯨꯁꯨꯞ ꯐꯪꯕꯒꯤ ꯑꯃꯗꯤ ꯃꯃꯤꯠꯀꯤ ꯅꯨꯔ ꯐꯥꯎꯔꯛꯄꯒꯤ ꯍꯔꯥꯎꯔꯝꯕ ꯃꯥꯏꯊꯣꯡ ꯑꯗꯨ ꯈꯪꯍꯟ ꯍꯟꯖꯤꯟꯗꯨꯅ ꯌꯥꯀꯨꯕꯅ ꯍꯪꯂꯛꯏ, "ꯌꯍꯨꯗꯥ, ꯑꯩꯒꯤ ꯌꯨꯁꯨꯞꯇꯨꯕꯨ ꯀꯔꯝꯕ ꯗꯤꯟꯗ ꯂꯩꯍꯧꯕꯒꯦ? ꯀꯅꯥꯒꯤ ꯗꯤꯟꯗ ꯆꯠꯍꯧꯕꯒꯦ? ꯌꯨꯁꯨꯞꯅꯤ ꯍꯥꯏꯕꯗꯤ ꯀꯔꯝꯅ ꯈꯪꯂꯛꯄꯒꯦ? ꯕꯟꯌꯥꯃꯤꯟꯅ ꯑꯃꯗꯤ ꯂꯥꯕꯤꯅ ꯀꯝꯗꯧꯍꯧꯔꯤꯕ?" ꯑꯁꯤꯅꯆꯤꯡꯕ ꯑꯃꯠꯇ ꯍꯪꯗ꯭ꯔꯤꯉꯩꯗ ꯃꯊꯛꯀꯤ ꯋꯥꯍꯪ ꯑꯁꯤꯅ ꯍꯥꯟꯅ ꯍꯪꯈꯤ꯫ ꯆꯍꯤ ꯀꯌꯥ ꯎꯅꯕ ꯐꯪꯂꯛꯇꯕꯒꯤ ꯆꯩꯅꯥꯅ ꯖꯈꯝ ꯅꯥꯏꯔꯕ ꯊꯃꯣꯏꯗꯨꯗ ꯑꯇꯩꯒꯤ ꯃꯔꯝ ꯍꯪꯗ꯭ꯔꯤꯉꯩꯗ ꯌꯨꯁꯨꯞꯀꯤ ꯗꯤꯟꯕꯨ ꯍꯥꯟꯅ ꯍꯪꯂꯤꯕꯁꯤꯅ ꯈꯪꯍꯜꯂꯤ, ꯑꯜꯂꯥꯍꯕꯨ ꯀꯤꯖꯕ ꯑꯃꯗꯤ ꯃꯍꯥꯛꯀꯤ ꯗꯤꯟꯅ ꯊꯃꯣꯏꯗ ꯈ꯭ꯋꯥꯏꯗꯒꯤ ꯂꯨꯝꯕꯗꯨ꯫ ꯌꯍꯨꯗꯥꯅ ꯈꯨꯝꯃꯤ, "ꯗꯤꯅꯤ ꯏꯕ꯭ꯔꯥꯍꯤꯝꯗ ꯆꯠꯍꯧꯏ, ꯑꯜꯂꯥꯍꯒꯤ ꯄꯩꯒꯝꯕꯔ ꯑꯣꯏꯍꯧꯔꯦ꯫ ꯑꯗꯨꯒ ꯃꯤꯁꯔ ꯁꯤꯟꯕ ꯊꯨꯡꯅ ꯗꯤꯅꯤ ꯏꯕ꯭ꯔꯥꯍꯤꯝꯗ ꯆꯠꯅꯍꯧꯔꯦ꯫" ꯃꯗꯨ ꯇꯥꯕꯗ ꯌꯥꯀꯨꯕ ꯑꯂꯩꯍꯤꯁꯁꯂꯥꯝꯗꯣ ꯍꯔꯥꯎꯃꯟꯈꯤꯗꯨꯅ ꯁꯨꯀꯔꯤꯌꯥꯒꯤ ꯁꯖꯗꯥꯗ ꯀꯨꯏꯅ ꯂꯩꯃꯟꯈꯤꯕꯗꯒꯤ ꯋꯐꯥꯠ ꯑꯣꯏꯔꯕ꯭ꯔꯥ ꯍꯥꯏꯅ ꯆꯤꯡꯅꯔꯛꯇꯨꯅ ꯃꯆꯥ ꯃꯁꯨ ꯄꯨꯝꯅꯃꯛ ꯀꯞꯅꯔꯛꯈꯤ꯫ ꯀꯞꯅꯕꯒꯤ ꯈꯣꯟꯖꯦꯜꯗꯨ ꯇꯥꯕꯗ ꯌꯥꯀꯨꯕꯅ ꯁꯖꯗꯥꯗ ꯍꯪꯒꯠꯂꯛꯇꯨꯅ ꯍꯥꯏꯔꯛꯏ, "ꯅꯈꯣꯏ ꯀꯔꯤꯒꯤꯗꯃꯛꯇ ꯀꯞꯂꯤꯕꯅꯣ? ꯑꯩꯗꯤ ꯁꯨꯀꯔꯤꯌꯥꯒꯤ ꯁꯖꯗꯥ ꯇꯧꯕꯅꯤ꯫ ꯑꯁꯨꯛ ꯊꯥꯖꯔꯨꯗꯕ ꯊꯕꯛ ꯑꯣꯏꯍꯜꯂꯛꯂꯤꯕ ꯑꯜꯂꯥ ꯑꯁꯤꯒꯤꯗꯃꯛ ꯅꯈꯣꯏ ꯂꯣꯏꯅꯃꯛ ꯃꯉꯣꯟꯗ ꯁꯖꯗꯥ ꯇꯧ꯫" ꯑꯁꯨꯝꯅ ꯃꯈꯣꯏ ꯂꯣꯏꯅꯃꯛ ꯑꯜꯂꯥꯗ ꯁꯖꯗꯥ ꯇꯧꯖꯈꯤ꯫ ꯇꯁꯦꯡꯅꯃꯛ ꯑꯩꯈꯣꯏꯅ ꯑꯋꯥꯕ ꯑꯃ ꯇꯥꯕ ꯃꯇꯝꯗꯗꯤ ꯃꯗꯨꯕꯨ ꯂꯧꯊꯣꯛꯄꯤꯌꯨ ꯍꯥꯏꯅ ꯅꯥꯐꯜ ꯅꯃꯥꯖ ꯁꯣꯟꯗꯨꯅ ꯁꯖꯗꯥ ꯇꯧꯏ꯫ ꯑꯗꯨꯒ ꯑꯅꯤꯡꯕ ꯑꯄꯥꯝꯕ ꯑꯃ ꯊꯨꯡꯍꯟꯕꯤꯔꯛꯄꯒꯤꯗꯃꯛꯇꯤ ꯇꯧꯅꯤꯡꯗꯕꯒꯤ ꯅꯠꯇ꯭ꯔꯕꯁꯨ ꯃꯄꯨ ꯃꯃꯥꯕꯨ ꯁꯨꯀꯔꯤꯌꯥ ꯇꯧꯕ ꯀꯥꯎꯊꯣꯛꯅꯩ꯫ ꯑꯁꯤꯒꯤ ꯃꯇꯨꯡꯗꯒꯤꯗꯤ ꯌꯥꯀꯨꯕ ꯑꯂꯩꯍꯤꯁꯁꯂꯥꯝꯅ ꯌꯍꯨꯗꯥꯗ ꯍꯥꯏꯔꯛꯏ, "ꯌꯍꯨꯗꯥ, ꯑꯩꯈꯣꯏꯅꯗꯤ ꯑꯩꯕꯨ ꯃꯤꯆꯪ ꯃꯤꯈꯥꯏ ꯅꯥꯏ, ꯌꯨꯁꯨꯞꯄꯨꯅ ꯍꯦꯟꯅ ꯂꯨꯝꯅ ꯈꯜꯂꯦ ꯍꯥꯏꯅ ꯋꯥꯔꯧꯔꯤ꯫ ꯌꯨꯁꯨꯞꯀꯤ ꯑꯣꯏꯔꯛꯀꯗꯕꯁꯤꯡꯗꯣ ꯑꯩꯅ ꯑꯜꯂꯥꯍꯒꯤ ꯃꯥꯏꯀꯩꯗꯒꯤ ꯈꯪꯕꯅ ꯃꯥꯕꯨ ꯀꯨꯞꯅ ꯁꯦꯟꯅꯕꯅꯤ, ꯂꯦꯝꯅ ꯃꯥꯡꯈ꯭ꯔꯗꯔ ꯋꯥꯖꯕꯅꯤ꯫ ꯑꯔꯥꯟꯕ ꯋꯥꯈꯜ ꯑꯗꯨꯅ ꯑꯥꯈꯤꯔꯠꯇ ꯅꯈꯣꯏꯒꯤ ꯃꯥꯡꯖꯅꯕ ꯑꯣꯏꯔꯨꯔꯗ꯭ꯔꯥ ꯍꯥꯏꯕꯒꯤ ꯋꯥꯈꯜꯁꯤꯅꯁꯨ ꯑꯩꯕꯨ ꯃꯜꯍꯟꯈꯤꯕꯅꯤ꯫ ꯅꯈꯣꯏꯅꯗꯤ ꯑꯩꯕꯨ ꯌꯨꯁꯨꯞ ꯈꯛꯇꯒꯤ ꯂꯩꯃꯟ ꯆꯜꯍꯜꯂꯦ ꯍꯥꯏꯅ ꯂꯧꯔꯤ꯫ ꯃꯇꯝ ꯁꯥꯡꯅ ꯅꯈꯣꯏꯕꯨ ꯂꯥꯏꯅ ꯊꯝꯂꯛꯈꯤꯕꯒꯤ ꯃꯔꯝꯗꯤ ꯅꯈꯣꯏꯅ ꯇꯧꯈꯤꯕ ꯅꯔꯥꯜꯗꯨꯕꯨ ꯅꯁꯥꯅ ꯌꯥꯖꯅ ꯇꯧꯕꯥꯔꯣꯝꯗ ꯆꯪꯂꯛꯅꯅꯕꯅꯤ꯫ ꯍꯧꯖꯤꯛꯇꯤ ꯑꯜꯂꯥꯍꯒꯤ ꯊꯧꯖꯥꯜꯗꯒꯤ ꯅꯈꯣꯏꯅ ꯌꯨꯁꯨꯞꯇ ꯂꯪꯖꯈꯤꯕ ꯑꯗꯨꯁꯨ ꯀꯣꯛꯊꯣꯛꯅꯔꯦ꯫ ꯑꯩꯕꯨꯁꯨ ꯌꯨꯁꯨꯞꯀ ꯐꯪꯅꯍꯜꯂꯅꯤ꯫ ꯈꯟꯊꯅꯤꯡꯉꯥꯏ ꯑꯃꯅ, ꯁꯥꯡꯂꯕ ꯃꯇꯝꯁꯤꯗ ꯁꯤꯈꯤꯕ ꯌꯥꯎꯔꯝꯂꯕꯗꯤ ꯀꯣꯛꯊꯣꯛꯅꯗꯅ ꯆꯠꯈꯤꯔꯝꯕ ꯇꯥꯕꯅꯤ꯫" ꯌꯍꯨꯗꯥꯅ ꯃꯈꯥ ꯇꯥꯔꯛꯏ, "ꯏꯄꯥ ꯏꯕꯨꯡꯉꯣꯗ ꯍꯥꯟꯅ ꯄꯥꯎꯁꯤ ꯊꯨꯡꯂꯨꯅꯕ ꯑꯩꯅ ꯍꯥꯟꯅ ꯂꯥꯛꯄꯅꯤ꯫ ꯍꯧꯖꯤꯛꯇꯤ ꯑꯩꯈꯣꯏꯒꯤ ꯏꯃꯨꯡ ꯃꯅꯨꯡ ꯄꯨꯝꯅꯃꯛ ꯃꯤꯁꯔꯗ ꯂꯣꯏꯅ ꯆꯠꯂꯒꯗꯕꯅꯤ꯫" ꯃꯗꯨ ꯇꯥꯕꯗ ꯈꯨꯗꯤꯡꯃꯛ ꯍꯔꯥꯎꯅꯈ꯭ꯔꯦ꯫ ꯑꯁꯨꯝꯅ ꯏꯃꯨꯡ ꯃꯅꯨꯡꯁꯤꯡꯕꯨ ꯂꯧꯕ ꯂꯥꯛꯈꯤꯕ ꯃꯆꯤꯟ ꯃꯅꯥꯎꯁꯤꯡ ꯑꯗꯨꯁꯨ ꯊꯨꯡꯂꯔꯦ꯫ ꯁꯒꯣꯜ ꯎꯠꯅꯆꯤꯡꯕ ꯄꯨꯗꯨꯅ ꯇꯌꯥꯔꯤꯗ ꯂꯥꯛꯄꯗꯨ ꯎꯕꯗ ꯌꯥꯀꯨꯕ ꯑꯂꯩꯍꯤꯁꯁꯂꯥꯝꯅ ꯑꯜꯂꯥꯍꯕꯨ ꯊꯥꯒꯠꯄꯒꯤ ꯄꯦꯟꯕ ꯅꯥꯏꯈꯤꯗ꯭ꯔꯦ꯫ ꯃꯄꯥ ꯃꯃꯥꯁꯤꯡꯅ ꯃꯆꯥꯁꯤꯡꯕꯨ ꯂꯣꯏꯅꯃꯛ ꯅꯨꯡꯁꯤ, ꯑꯗꯨꯕꯨ ꯃꯌꯥꯝꯗꯨꯒꯤ ꯃꯔꯛꯇ ꯍꯦꯟꯅ ꯃꯄꯨꯛꯅꯤꯡꯗ ꯂꯨꯝꯖꯕꯗꯤ ꯁꯣꯏꯗꯅ ꯌꯥꯎꯒꯅꯤ꯫ ꯃꯁꯤ ꯑꯇꯩꯗꯒꯤ ꯅꯠꯇꯦ, ꯃꯆꯥ ꯑꯇꯩꯗꯨꯗ ꯐꯪꯗꯕ ꯒꯨꯟ ꯈꯔ ꯂꯨꯝꯅ ꯂꯧꯔꯤꯕ ꯃꯆꯥ ꯑꯗꯨꯗ ꯎꯕ ꯐꯪꯕꯗꯒꯤꯅꯤ꯫ ꯍꯧꯖꯤꯛꯁꯨ ꯂꯩꯍꯧꯔꯦ, ꯑꯜꯂꯥꯍꯒꯤ ꯅꯕꯤ ꯑꯣꯏꯍꯧꯔꯦ, ꯑꯖꯤꯖ ꯃꯤꯁꯔꯁꯨ ꯑꯣꯏꯍꯧꯔꯦ꯫ ꯇꯝꯂꯔ ꯐꯥꯎꯕꯁꯤꯗ ꯌꯥꯀꯨꯕꯅ ꯌꯨꯁꯨꯞꯀ ꯐꯪꯅꯅꯤꯡꯕꯒꯤ ꯑꯄꯥꯝꯕ ꯑꯁꯤꯗꯤ ꯍꯥꯟꯅꯗꯒꯤ ꯍꯦꯟꯒꯠꯂꯛꯂꯤꯕꯅꯤ꯫ ꯃꯆꯥꯁꯤꯡ ꯑꯗꯨꯅ ꯃꯄꯥꯒꯤ ꯅꯥꯛꯇ ꯆꯪꯁꯤꯜꯂꯛꯇꯨꯅ ꯍꯥꯏꯖꯔꯛꯈꯤ, "ꯑꯕꯥꯖꯥꯟ, ꯇꯁꯦꯡꯅꯃꯛ ꯑꯩꯈꯣꯏ ꯂꯥꯟꯈ꯭ꯔꯦ꯫ ꯑꯩꯈꯣꯏꯅ ꯉꯁꯤ ꯐꯥꯎꯕ ꯑꯆꯧꯕ ꯅꯝꯊꯥꯛ ꯑꯃ ꯇꯧꯗꯨꯅ ꯂꯥꯛꯈꯤꯕꯅ ꯑꯜꯂꯥꯍꯒꯤ ꯃꯥꯏꯀꯩꯗꯒꯤ ꯔꯍꯃꯠꯁꯨ ꯋꯥꯠꯍꯟꯕꯤꯈꯤꯕꯅꯤ꯫ ꯑꯗꯨꯕꯨ ꯉꯁꯤꯗꯤ ꯃꯍꯥꯛꯀꯤ ꯊꯧꯖꯥꯜꯗꯒꯤ ꯀꯣꯛꯊꯣꯛ ꯆꯝꯊꯣꯛꯅꯕꯒꯤ ꯃꯧꯀꯥ ꯑꯗꯨꯃꯗꯤ ꯄꯤꯅꯕꯤꯔꯦ꯫ ꯕꯕꯥꯅ ꯑꯩꯈꯣꯏꯒꯤ ꯏꯔꯥꯜ ꯑꯁꯤꯕꯨ ꯉꯥꯛꯄꯤꯌꯨ, ꯑꯩꯈꯣꯏꯕꯨ ꯀꯣꯛꯄꯤꯅꯕ ꯑꯜꯂꯥꯍꯗꯁꯨ ꯗꯨꯋꯥ ꯇꯧꯕꯤꯌꯨ꯫ ꯅꯕꯤꯒꯤ ꯗꯨꯋꯥꯗꯤ ꯑꯜꯂꯥꯍꯅꯁꯨ ꯀꯕꯨꯜ ꯇꯧꯕꯤꯕꯅꯤ, ꯅꯠꯇ꯭ꯔꯕꯗꯤ ꯑꯩꯈꯣꯏ ꯒꯨꯅꯥꯍꯒꯥꯔ ꯍꯥꯏꯕꯗꯨ ꯑꯣꯏꯔꯨꯕ ꯇꯥꯔꯦ꯫ ꯑꯁꯨꯝ ꯍꯥꯏꯅ ꯃꯄꯥꯒꯤ ꯃꯈꯣꯡꯗ ꯂꯣꯏꯅ ꯇꯨꯔꯔꯦ꯫ ꯃꯤꯑꯣꯏꯕꯅ ꯊꯃꯣꯏ ꯊꯣꯠꯂꯤꯉꯩ ꯃꯇꯝꯗ ꯃꯤꯅ ꯀꯌꯥ ꯑꯃ ꯍꯦꯟꯖꯜꯂꯛꯂꯕꯁꯨ ꯂꯥꯏꯅ ꯉꯥꯛꯄꯤꯕ ꯉꯝꯃꯤ, ꯑꯗꯨꯒ ꯊꯃꯣꯏꯅ ꯀꯟꯈꯤꯕ ꯃꯇꯝꯗꯗꯤ ꯁꯥꯒꯨꯝꯅ ꯃꯤꯅꯨꯡꯁꯤ ꯐꯥꯎꯗꯕꯁꯨ ꯑꯣꯏꯍꯜꯂꯤ꯫ ꯍꯖꯔꯠ ꯌꯥꯀꯨꯕ ꯑꯂꯩꯍꯤꯁꯁꯂꯥꯝꯅꯁꯨ ꯃꯆꯥꯁꯤꯡꯒꯤ ꯃꯆꯤꯟꯗꯒꯤ ꯑꯁꯨꯝꯅ ꯊꯣꯛꯂꯛꯄ ꯄꯨꯡꯐꯝ ꯑꯃ ꯉꯥꯏꯗꯨꯅ ꯂꯥꯛꯈꯤꯕꯅꯤ꯫ ꯃꯁꯥ ꯃꯁꯥꯅ ꯃꯔꯥꯟ ꯌꯥꯖꯔꯛꯄ ꯍꯥꯏꯕꯁꯤꯅ ꯅꯝꯗꯨꯅ ꯌꯥꯍꯟꯕꯗꯒꯤꯗꯤ ꯍꯦꯟꯅ ꯐꯩ꯫ ꯂꯥꯜꯂꯤꯕ ꯃꯤꯗꯨꯗ ꯅꯪ ꯂꯥꯜꯂꯦ ꯍꯥꯏꯕꯗ ꯁꯩꯇꯥꯟꯅ ꯏꯟꯀꯥꯔ ꯇꯧꯍꯟꯗꯨꯅ ꯍꯦꯟꯅ ꯐꯠꯇꯕ ꯑꯣꯏꯈꯤꯕꯁꯨ ꯂꯩ꯫ ꯃꯔꯝꯁꯤꯅꯅꯤ ꯚꯥꯞ ꯇꯥꯍꯜꯂꯒ ꯃꯔꯥꯟ ꯌꯥꯍꯜꯂꯨ ꯍꯥꯏꯅꯔꯤꯕꯁꯤ꯫ ꯃꯈꯣꯏ 10ꯗꯣ ꯉꯁꯤꯗꯤ ꯃꯁꯥ ꯃꯁꯥꯅ ꯃꯔꯥꯟ ꯌꯥꯖꯔꯔꯦ꯫ ꯃꯔꯝ ꯑꯁꯤꯅ ꯃꯈꯣꯏꯗꯒꯤ ꯅꯥꯄꯜꯁꯨ ꯃꯥꯡꯈ꯭ꯔꯦ꯫ ꯃꯄꯥ ꯏꯕꯨꯡꯉꯣꯅ ꯃꯣꯃꯣꯜ ꯇꯧꯗꯨꯅ ꯃꯆꯥꯁꯤꯡꯕꯨ ꯀꯣꯟꯁꯤꯟꯕꯤꯔꯒ ꯍꯥꯏꯔꯛꯏ, "ꯉꯁꯤꯗꯤ ꯅꯈꯣꯏꯗ ꯑꯜꯂꯥꯍꯅ ꯍꯤꯗꯥꯌꯠ ꯇꯧꯕꯤꯔꯦ꯫ ꯑꯩꯒꯤ ꯊꯃꯣꯏꯗꯁꯨ ꯅꯨꯡꯉꯥꯏꯇꯕ ꯊꯝꯗ꯭ꯔꯦ꯫ ꯑꯜꯂꯥꯍꯗ ꯅꯈꯣꯏꯕꯨ ꯀꯣꯛꯄꯤꯅꯕ ꯑꯩꯅ ꯁꯣꯏꯗꯅꯃꯛ ꯍꯥꯏꯖꯕꯤꯒꯅꯤ꯫ ꯑꯗꯨꯕꯨ ꯀꯨꯕꯨꯜ ꯇꯧꯕꯤꯕꯒꯤ ꯃꯇꯝꯗꯨ ꯐꯥꯎꯕ ꯉꯥꯏꯌꯨ꯫ ꯑꯜꯂꯥꯍꯗꯤ ꯆꯪꯖꯔꯛꯄꯁꯤꯡꯕꯨ ꯏꯟꯊꯣꯛꯄꯤꯗꯦ, ꯊꯣꯛꯈ꯭ꯔꯕꯁꯤꯡꯕꯨꯁꯨ ꯈꯨꯗꯛꯇ ꯁꯖꯥ ꯂꯧꯕꯤꯗꯦ꯫" ꯑꯁꯨꯝꯅ ꯃꯄꯥ ꯃꯆꯥꯁꯤꯡ ꯍꯥꯏꯅꯈꯤꯕ ꯋꯥꯐꯝꯁꯤꯕꯨ ꯁꯨꯔꯥ ꯑꯁꯤꯒꯤ ꯑꯥꯌꯥꯠ 97, 98 ꯁꯨꯕꯗ ꯑꯁꯨꯝꯅ ꯄꯟꯕꯤꯔꯤ꯫ 97 ꯁꯨꯕ ꯑꯥꯌꯥꯠꯇ ꯃꯈꯣꯏꯅ ꯍꯥꯏꯔꯝꯃꯤ, ꯃꯆꯥꯁꯤꯡꯗꯨꯅ, "ꯍꯣ ꯏꯄꯥ ꯏꯕꯨꯡꯉꯣ, ꯑꯩꯈꯣꯏꯒꯤꯗꯃꯛ ꯍꯥꯏꯖꯕꯤꯌꯨ ꯑꯜꯂꯥꯍꯗ ꯑꯩꯈꯣꯏꯒꯤ ꯒꯨꯅꯥꯕꯨ ꯀꯣꯛꯊꯣꯛꯄꯤꯅꯕ, ꯑꯩꯈꯣꯏ ꯒꯨꯅꯥꯒꯥꯔꯁꯤꯡ ꯑꯣꯏꯈ꯭ꯔꯦ꯫" ꯑꯗꯨꯒ ꯑꯥꯌꯥꯠ 98 ꯁꯨꯕꯗꯅ ꯑꯁꯨꯝꯅ ꯍꯥꯏꯕꯤꯔꯤ, ꯃꯍꯥꯛꯅ ꯍꯥꯏꯕꯗꯤ ꯃꯄꯥꯅ ꯍꯥꯏꯔꯝꯃꯤ, "ꯑꯩꯅ ꯁꯣꯏꯗꯅ ꯍꯥꯏꯖꯕꯤꯒꯅꯤ ꯑꯩꯒꯤ ꯃꯄꯨꯗ ꯅꯈꯣꯏꯕꯨ ꯀꯣꯛꯊꯣꯛꯄꯤꯅꯕ, ꯇꯁꯦꯡꯅꯃꯛ ꯃꯍꯥꯛꯇꯤ ꯈ꯭ꯋꯥꯏꯗꯒꯤ ꯀꯣꯛꯄꯤ ꯍꯩꯕꯅꯤ꯫" ꯋꯥꯕ ꯌꯥꯕ ꯃꯈꯩ ꯋꯥꯔꯨꯔꯕꯁꯨ ꯃꯤꯑꯣꯏꯕꯒꯤ ꯄꯨꯟꯁꯤꯗ ꯅꯨꯡꯉꯥꯏꯕꯁꯨ ꯂꯥꯛꯍꯜꯂꯤ ꯍꯥꯏꯕꯗꯨꯅꯤ꯫ ꯁꯩꯇꯥꯟꯒꯤ ꯙꯣꯀꯥ ꯑꯃꯈꯛꯅ ꯑꯜꯂꯥꯍꯒꯤ ꯆꯥꯎꯈ꯭ꯔꯕ ꯅꯕꯤ ꯑꯃꯒꯤ ꯏꯃꯨꯡ ꯃꯅꯨꯡꯗꯨꯕꯨ ꯆꯍꯤ 40 ꯍꯦꯟꯅ ꯐꯅꯥ ꯐꯅꯤ ꯑꯣꯏꯍꯟꯈꯤ꯫ ꯑꯗꯨꯕꯨ ꯁꯩꯇꯥꯟ ꯀꯅꯥꯅꯣ? ꯑꯜꯂꯥꯍꯒꯤ ꯈꯨꯠꯁꯦꯝꯅꯤ꯫ ꯇꯧꯕꯇꯕꯨ ꯑꯜꯂꯥꯍꯅ ꯗꯨꯅꯤꯌꯥ ꯑꯁꯤꯗꯗꯤ ꯃꯈꯣꯏꯗ ꯃꯅꯤꯡ ꯃꯈꯥ ꯇꯝꯍꯟꯈ꯭ꯔꯕ, ꯑꯗꯨꯒ ꯇꯣꯉꯥꯟꯕ ꯁꯛꯇꯤꯁꯨ ꯄꯤꯈ꯭ꯔꯕ ꯀꯥꯡꯂꯨꯞ ꯑꯣꯏꯕꯅ, ꯃꯈꯣꯏꯒꯤ ꯊꯧꯁꯤꯜꯗꯒꯤ ꯏꯟꯁꯥꯟꯁꯤꯡꯅ ꯇꯠꯇꯅ ꯑꯋꯥꯕ ꯅꯪꯂꯤ, ꯑꯃꯗꯤ ꯃꯤꯑꯣꯏ ꯀꯌꯥꯕꯨ ꯑꯥꯈꯤꯔꯠꯀꯤ ꯅꯨꯡꯉꯥꯏꯔꯨꯒꯗꯕꯗꯒꯤ ꯃꯨꯟꯊꯣꯛꯂꯤ꯫ ꯉꯁꯤꯗꯤ ꯑꯜꯂꯥꯍꯅ ꯃꯍꯥꯛꯀꯤ ꯑꯄꯥꯝꯕꯔꯣꯝꯗ ꯄꯨꯁꯤꯜꯂꯒꯦ ꯍꯦꯛ ꯈꯟꯕꯗ ꯁꯩꯇꯥꯟꯅ ꯉꯝꯗ꯭ꯔꯦꯗꯣ꯫ ꯁꯩꯇꯥꯟꯅ ꯇꯣꯈꯥꯏ ꯇꯥꯅꯍꯜꯂꯨꯔꯕ ꯃꯄꯥ ꯃꯆꯥ ꯃꯈꯩꯗꯣ ꯄꯨꯜꯂꯞ ꯄꯨꯟꯁꯤꯟꯅꯍꯟꯗꯧꯔꯦ ꯉꯁꯤꯗꯤ꯫ ꯃꯇꯥꯡ ꯑꯁꯤꯗ ꯍꯪꯍꯧꯕ ꯌꯥꯏ, ꯀꯔꯤꯒꯤꯗꯃꯛ ꯑꯜꯂꯥꯍꯅ ꯃꯍꯥꯛꯀꯤ ꯏꯃꯥꯟꯒꯤ ꯈꯥꯁ ꯑꯣꯏꯕ ꯏꯃꯨꯡ ꯑꯃꯗ ꯁꯩꯇꯥꯟꯅ ꯑꯁꯨꯝꯅ ꯑꯣꯠꯈꯥꯏꯕꯗ ꯃꯍꯥꯛꯅ ꯁꯩꯇꯥꯟꯕꯨ ꯇꯥꯟꯊꯣꯛꯄꯤꯗ꯭ꯔꯤꯕꯅꯣ? ꯈꯟꯊꯕ ꯌꯥꯏ꯫ ꯅꯕꯤ ꯑꯂꯩꯍꯤꯁꯁꯂꯥꯝ ꯑꯃꯒꯤ ꯏꯃꯨꯡꯗ ꯐꯥꯎꯕ ꯁꯩꯇꯥꯟꯅ ꯂꯝꯃꯥꯡꯅꯍꯟꯕ ꯉꯝꯃꯤ꯫ ꯑꯃꯔꯣꯝꯗꯅ ꯑꯜꯂꯥꯍꯅ ꯏꯟꯁꯥꯟꯗ ꯑꯀꯜ ꯄꯤ, ꯑꯗꯨꯒ ꯅꯈꯣꯏꯒꯤ ꯌꯦꯛꯅꯕ ꯂꯩꯕꯅꯤ, ꯃꯗꯨꯗꯒꯤ ꯅꯝꯊꯠꯇꯨꯅ ꯍꯤꯡꯂꯒ ꯂꯥꯛꯎ, ꯃꯗꯨꯒꯤꯗꯃꯛ ꯅꯈꯣꯏꯗ ꯃꯅꯥ ꯄꯤꯒꯅꯤ ꯍꯥꯏꯅ ꯑꯜꯂꯥꯍꯅ ꯍꯥꯏꯗꯣꯛꯄꯤꯕꯅ ꯃꯔꯝ ꯑꯣꯏꯔꯒ ꯄꯤꯈ꯭ꯔꯤꯕ ꯑꯀꯜꯗꯨꯅ ꯂꯥꯟꯊꯦꯡꯅꯧ ꯍꯥꯏꯕꯤꯕꯅꯤ꯫ ꯑꯗꯨꯕꯨ ꯉꯁꯤꯗꯤ ꯑꯩꯈꯣꯏꯅ ꯌꯦꯛꯅꯕ ꯁꯩꯇꯥꯟꯒ ꯂꯥꯟꯊꯦꯡꯅꯕꯒꯤ ꯃꯍꯨꯠꯇ ꯁꯩꯇꯥꯟꯗꯨꯒ ꯃꯔꯨꯞ ꯑꯣꯏꯔꯒ ꯌꯦꯛꯅꯐꯝ ꯊꯣꯛꯇꯕ ꯏꯟꯁꯥꯟ ꯃꯁꯦꯟꯗ ꯌꯦꯛꯅꯕ ꯁꯦꯝꯗꯨꯅ ꯑꯉꯝ ꯇꯥꯟꯅꯔꯤ꯫ ꯃꯆꯤꯟ ꯃꯅꯥꯎ 10ꯗꯨꯅ ꯁꯨꯞꯅꯗꯪꯒꯤ ꯃꯃꯥꯈꯛ ꯇꯤꯟꯅꯗꯕꯒꯤꯗꯃꯛ ꯏꯔꯦꯝꯈꯥꯛꯀꯤ ꯃꯅꯥꯎ ꯑꯗꯨꯕꯨ ꯌꯦꯛꯅꯕ ꯁꯦꯝꯗꯨꯅ ꯏꯃꯨꯡ ꯃꯅꯨꯡ ꯄꯨꯝꯅꯃꯛ ꯆꯍꯤ 40ꯃꯨꯛ ꯐꯅꯥ ꯐꯅꯤ ꯑꯣꯏꯍꯟꯗꯨꯅ ꯍꯤꯡꯕꯒꯤ ꯃꯍꯥꯎ ꯌꯥꯎꯗ꯭ꯔꯕꯒꯨꯝ ꯂꯩꯍꯜꯂꯛꯈꯤꯕꯅꯤ꯫ ꯀꯔꯤꯅꯤ ꯍꯥꯏꯒꯗꯕꯅꯣ ꯈꯪꯗꯦ꯫ ꯉꯁꯤ ꯉꯁꯤꯗꯁꯨ ꯗꯤꯟꯒꯤ ꯑꯋꯥꯡꯕ ꯃꯤꯅꯤ ꯂꯧꯅꯔꯤꯕ ꯃꯤ ꯐꯥꯎꯕꯗꯁꯨ ꯃꯃꯥ ꯇꯤꯟꯅꯗꯕ ꯃꯆꯤꯟ ꯃꯅꯥꯎꯁꯤꯡꯒ, ꯃꯃꯥ ꯇꯤꯟꯅꯕ ꯃꯆꯤꯟ ꯃꯅꯥꯎꯁꯤꯡꯒ ꯃꯥꯟꯅꯗꯕ ꯃꯤꯠꯌꯦꯡ ꯊꯝꯕ ꯑꯩꯈꯣꯏꯅ ꯎꯔꯤ꯫ ꯃꯄꯥꯗꯒꯤ ꯁꯝꯄꯇꯤ ꯈꯥꯏꯕꯤꯕꯗ ꯐꯥꯎꯕ ꯃꯃꯥ ꯇꯤꯟꯅꯗꯕ ꯃꯆꯤꯟ ꯃꯅꯥꯎꯁꯤꯡꯗ ꯃꯥꯟꯅꯗꯅ ꯄꯤꯕꯗ, ꯕꯕꯥꯅ ꯌꯦꯜꯂꯤꯕ ꯃꯥꯜꯁꯦ ꯑꯩꯒꯤꯗꯤ ꯃꯁꯤꯗꯒꯤ ꯍꯦꯟꯅ ꯊꯨꯡꯐꯝ ꯊꯣꯛꯇꯦ, ꯑꯩꯗꯤ ꯍꯣꯠꯇꯣꯛꯂꯒ ꯑꯇꯥꯕꯤ ꯑꯁꯤ ꯈꯛꯇ ꯂꯧꯖꯒꯦ, ꯑꯁꯨꯝ ꯍꯥꯏꯅ ꯍꯥꯏꯗꯦ꯫ ꯃꯃꯥ ꯇꯤꯟꯅꯗꯕꯁꯤꯡ ꯑꯗꯨꯅ ꯍꯟꯊꯅ ꯐꯪꯂꯒ ꯃꯥꯒꯤꯅ ꯍꯦꯟꯅ ꯊꯨꯡꯕꯗ ꯑꯗꯨꯝ ꯂꯧꯁꯤꯜꯂꯤ꯫ ꯑꯗꯨꯒ ꯅꯤꯉꯣꯜꯁꯤꯡꯒꯤꯁꯨ ꯄꯤꯕꯥꯅ ꯐꯪꯕꯗꯨꯒꯤ ꯇꯪꯈꯥꯏ ꯄꯤꯐꯝ ꯊꯣꯛꯏ ꯍꯥꯏ꯫ ꯑꯗꯨꯕꯨ ꯃꯁꯥꯒꯤ ꯏꯃꯨꯡꯗꯗꯤ ꯅꯤꯉꯣꯜ ꯃꯌꯥꯝꯗꯨꯒꯤ ꯃꯆꯦꯠ ꯑꯃ ꯊꯝꯂꯒ ꯄꯤꯕꯥꯁꯤꯡꯅ ꯆꯥꯎꯅ ꯆꯥꯎꯅ ꯐꯪꯍꯟꯕꯗꯨꯗ ꯃꯥꯁꯨ ꯑꯗꯨꯝ ꯌꯥꯏ꯫ ꯏꯃꯥ ꯇꯤꯟꯅꯗ꯭ꯔꯕꯁꯨ ꯏꯄꯥ ꯇꯤꯟꯅꯔꯕꯗꯤ ꯃꯤꯑꯣꯏꯕꯒꯤ ꯆꯠꯅꯕꯤꯗ ꯏꯄꯥꯔꯣꯝꯗꯒꯤ ꯁꯥꯒꯩ ꯑꯃꯁꯨꯡ ꯏ ꯃꯔꯤꯅꯤ ꯂꯧꯅꯕꯅꯤꯅ ꯍꯛ ꯃꯥꯟꯅꯐꯝ ꯊꯣꯛꯏ꯫ ꯄꯤꯕꯥꯒꯤꯁꯨ ꯅꯤꯉꯣꯜꯒꯤꯁꯨ꯫ ꯑꯗꯨꯕꯨ ꯊꯥꯗꯣꯛꯅꯕꯅ ꯇꯣꯉꯥꯜꯂꯤ꯫ ꯀꯨꯔꯥꯟꯒꯤ ꯍꯨꯀꯨꯝꯗꯗꯤ ꯑꯁꯤꯒꯨꯝꯅ ꯂꯩꯕꯅꯤ ꯍꯥꯏꯔꯛꯄꯗ, ꯀꯨꯔꯥꯟꯒꯤ ꯍꯨꯀꯨꯝꯗꯨꯕꯨꯗꯤ ꯏꯀꯥꯏ ꯈꯨꯝꯅꯔꯕꯁꯨ, ꯍꯥꯏꯔꯤꯕ ꯑꯩꯒꯤ ꯋꯥꯍꯩꯗꯨꯕꯨꯗꯤ ꯀꯔꯝꯅ ꯂꯧꯅꯤꯡꯒꯗꯒꯦ? ꯃꯈꯥ ꯇꯥꯅꯤꯡꯂꯤꯕꯗꯤ ꯋꯥꯔꯤꯁꯤꯅ ꯏꯪꯒꯤꯠ ꯇꯧꯔꯤ, ꯑꯁꯤꯒꯨꯝꯕ ꯇꯧꯐꯝ ꯊꯣꯛꯇꯕ, ꯆꯦꯟꯐꯝ ꯊꯣꯛꯇꯕ ꯄꯨꯛꯆꯦꯜ ꯑꯁꯤ ꯆꯦꯟꯒꯅꯨ, ꯃꯁꯤꯅ ꯐꯁꯥꯗꯀꯤ ꯂꯝꯕꯤ ꯑꯣꯏꯍꯜꯂꯤ ꯍꯥꯏꯅ꯫ ꯑꯁꯨꯝꯅ ꯍꯖꯔꯠ ꯌꯥꯀꯨꯕ ꯑꯂꯩꯍꯤꯁꯁꯂꯥꯝꯒꯤ ꯈꯥꯟꯗꯥꯟ, ꯑꯧꯂꯥꯗ ꯄꯨꯝꯅꯃꯛ ꯂꯩꯖꯕ ꯃꯆꯥꯛ ꯃꯔꯜ ꯄꯨꯝꯅꯃꯛꯀ ꯂꯣꯏꯅꯅ ꯀꯦꯅꯥꯜ ꯊꯥꯗꯣꯛꯇꯨꯅ ꯃꯤꯁꯔꯔꯣꯝꯗ ꯈꯨꯜꯍꯣꯡꯅꯅꯕ ꯈꯣꯡꯁꯥꯜꯂꯛꯂꯤ꯫ ꯃꯤꯁꯔꯔꯣꯝꯗꯅ ꯌꯥꯀꯨꯕ ꯅꯕꯤ ꯃꯤꯁꯔꯗ ꯂꯥꯛꯂꯅꯤ ꯍꯦꯛ ꯇꯥꯕꯗꯒꯤꯗꯤ ꯃꯤꯁꯔꯤ ꯄꯨꯝꯅꯃꯛꯅ ꯀꯩꯗꯧꯉꯩ ꯊꯨꯡꯂꯒꯗꯧꯔꯤꯕꯅꯣ ꯍꯥꯏꯕꯒꯤ ꯈꯧꯔꯥꯡꯕꯅ ꯆꯔꯥꯡꯅꯈ꯭ꯔꯦ꯫ ꯌꯨꯁꯨꯐ ꯑꯂꯩꯍꯤꯁꯁꯂꯥꯝꯒꯤ ꯃꯇꯤꯛ ꯃꯀꯨꯜ ꯃꯨꯑꯥꯖꯤꯖꯥꯅ ꯃꯤꯁꯔꯤ ꯄꯨꯝꯕ ꯁꯨꯝꯈ꯭ꯔꯕꯅꯤ꯫ ꯑꯗꯨꯒꯨꯝꯕ ꯌꯨꯁꯨꯐꯇꯨꯒꯤ ꯃꯄꯥ ꯏꯕꯨꯡꯉꯣ ꯅꯕꯤ ꯑꯃꯁꯨ ꯂꯥꯛꯂꯅꯤ ꯇꯥꯕꯗꯨꯗꯗꯤ ꯀꯔꯝꯅ ꯈꯧꯔꯥꯡꯂꯣꯏꯗꯒꯦ? ꯃꯍꯧꯁꯥꯅꯁꯨ ꯅꯨꯡꯁꯤꯕ ꯍꯧꯈ꯭ꯔꯕ ꯑꯃꯒꯤ ꯃꯔꯤ ꯂꯩꯅꯕ ꯄꯣꯠꯁꯛ ꯈꯨꯗꯤꯡꯃꯛ ꯏꯅꯨꯡꯇ ꯅꯨꯡꯁꯤ ꯍꯥꯏꯅꯩ꯫ ꯑꯗꯨꯒ ꯅꯨꯡꯁꯤꯗꯕ ꯍꯧꯈ꯭ꯔꯕ ꯃꯤ ꯑꯃꯒꯤꯁꯨ ꯃꯍꯥꯛ ꯈꯛꯇ ꯅꯠꯇꯅ ꯃꯤꯗꯨꯒ ꯃꯔꯤ ꯂꯩꯅꯕ ꯄꯣꯠꯁꯛ ꯈꯨꯗꯤꯡꯃꯛ ꯅꯨꯡꯁꯤꯔꯛꯇꯦ꯫ ꯃꯔꯝ ꯑꯁꯤꯅꯅꯤ ꯅꯨꯡꯁꯤꯅꯔꯣꯏꯗꯕ ꯊꯕꯛ ꯇꯧꯒꯅꯨ ꯍꯥꯏꯅꯔꯤꯕ꯫ ꯀꯔꯤꯒꯨꯝꯕ ꯅꯨꯡꯁꯤꯅꯔꯝꯗꯕ ꯑꯅꯤ ꯃꯧꯀꯥ ꯑꯃꯅ ꯑꯃꯨꯛ ꯄꯨꯟꯃꯤꯟꯅꯔꯛꯂꯕꯁꯨ ꯃꯕꯨꯛꯇꯤ ꯏꯇꯤꯡ ꯇꯤꯡꯅꯗꯦ꯫ ꯃꯤꯁꯔ ꯅꯤꯡꯊꯧꯅ ꯍꯨꯀꯨꯝ ꯂꯥꯎꯊꯣꯛꯍꯟꯈꯤ, ꯌꯥꯀꯨꯕ ꯅꯕꯤꯅ ꯂꯩꯕꯥꯛꯁꯤꯗ ꯈꯣꯡꯗꯥꯔꯛꯄꯗ ꯏꯁꯇꯤꯛꯕꯥꯜ ꯁꯍꯔ ꯃꯁꯥ ꯄꯨꯝꯅꯃꯛꯀꯤ ꯆꯠꯄ ꯊꯣꯛꯄ ꯉꯝꯕ ꯃꯤꯑꯣꯏ ꯄꯨꯝꯅꯃꯛ ꯁꯍꯔꯒꯤ ꯃꯇꯥꯏ ꯇꯥꯟꯅ ꯊꯣꯛꯇꯨꯅ ꯏꯁꯇꯤꯛꯕꯥꯜ ꯄꯤꯒꯗꯕꯅꯤ꯫ ꯃꯁꯤꯒꯤꯗꯃꯛ ꯁꯒꯣꯜ ꯂꯩꯕꯁꯤꯡꯅ ꯁꯒꯣꯜ, ꯎꯠ ꯂꯩꯕꯁꯤꯡꯅ ꯎꯠ, ꯗꯣꯂꯥꯏ ꯉꯝꯕꯁꯤꯡꯅ ꯗꯣꯂꯥꯏ ꯊꯧꯔꯥꯡ ꯇꯧꯅꯈ꯭ꯔꯦ꯫ ꯃꯤꯁꯔꯤꯁꯤꯡꯅ ꯃꯥꯒꯤ ꯃꯄꯥ ꯃꯃꯥ ꯃꯆꯤꯟ ꯃꯅꯥꯎꯁꯤꯡꯕꯨ ꯅꯨꯡꯁꯤꯕꯤꯕ ꯄꯥꯝꯕꯤꯕ ꯑꯗꯨ ꯎꯕꯗ ꯌꯨꯁꯨꯐꯁꯨ ꯍꯥꯏꯅꯤꯡꯉꯥꯏ ꯂꯩꯇꯅ ꯄꯦꯟꯈ꯭ꯔꯦ꯫ ꯃꯄꯥ ꯏꯕꯨꯡꯉꯣ ꯊꯨꯡꯂꯒꯗꯕꯗꯨ ꯉꯥꯏꯕꯗ ꯏꯠ ꯉꯥꯏꯕꯒꯨꯝ ꯋꯥꯈ꯭ꯔꯦ꯫ ꯁꯍꯔꯒꯤ ꯄꯟꯊꯣꯡꯗ ꯀꯦꯅꯥꯅꯤꯁꯤꯡꯗꯣ ꯂꯥꯛꯄ꯭ꯔꯥ ꯌꯦꯡꯅꯕ ꯑꯋꯥꯡꯕ ꯁꯒꯥꯏ ꯁꯥꯍꯟꯗꯨꯅ ꯃꯤꯅꯥꯏꯁꯤꯡ ꯂꯩꯍꯟꯈ꯭ꯔꯦ꯫ ꯑꯄꯥꯝꯕꯕꯨ ꯉꯥꯏꯕꯗ ꯈꯧꯔꯥꯡꯕꯒꯤ ꯆꯥꯡꯁꯤꯗꯤ ꯅꯣꯡꯃꯅ ꯆꯍꯤ ꯑꯃꯒꯨꯝ ꯁꯥꯡꯏ ꯍꯥꯏꯅꯔꯤꯕꯅꯤ꯫ ꯏꯈꯪ ꯈꯪꯍꯧꯗꯅ ꯅꯣꯡꯃꯗꯤ ꯁꯤꯄꯥꯏ ꯑꯃ ꯆꯦꯜꯂꯛꯇꯨꯅ ꯑꯊꯥꯞꯄꯗ ꯀꯦꯅꯥꯅꯤꯁꯤꯡꯗꯣ ꯂꯥꯛꯄ ꯎꯔꯦ ꯍꯥꯏꯅ ꯇꯝꯂꯔꯦ꯫ ꯄꯥꯎ ꯑꯗꯨ ꯍꯦꯛ ꯇꯥꯕꯗ ꯌꯨꯁꯨꯐ ꯑꯂꯩꯍꯤꯁꯁꯂꯥꯝ ꯍꯔꯥꯎꯕꯅ ꯇꯔꯪ ꯃꯂꯪꯗ ꯇꯥꯎꯈ꯭ꯔꯦ꯫ ꯇꯧꯒꯦ ꯈꯜꯂꯝꯕ ꯊꯧꯔꯝꯁꯤꯡ ꯁꯤꯟꯐꯝ ꯂꯥꯛꯐꯝ ꯈꯪꯈꯤꯗ꯭ꯔꯦ꯫ ꯃꯤꯑꯣꯏꯕꯁꯦ ꯈꯪꯍꯧꯗꯅ ꯍꯔꯥꯎꯕ ꯄꯣꯛꯂꯛꯄꯗ ꯆꯃꯝꯅꯩ ꯍꯥꯏꯕꯁꯤ ꯑꯆꯨꯝꯕꯅꯤ꯫ ꯆꯍꯤ 40ꯒꯤ ꯃꯃꯥꯡꯗꯒꯤ ꯎꯖꯕ ꯐꯪꯂꯛꯈꯤꯗ꯭ꯔꯕ ꯃꯄꯥ ꯃꯃꯥꯕꯨ ꯎꯅꯒꯗꯧꯔꯦ ꯈꯜꯕꯗ ꯋꯥꯈꯜꯗꯣ ꯃꯁꯥ ꯄꯥꯜꯂꯛꯂꯦ꯫ ꯍꯖꯔꯠ ꯌꯨꯁꯨꯐꯀꯤ ꯇꯧꯐꯝ ꯈꯪꯗꯕ ꯍꯔꯥꯎꯕꯗꯨ ꯎꯕꯗ ꯅꯤꯡꯊꯧꯗꯨꯅ ꯄꯨꯝꯅꯃꯛ ꯁꯤꯟꯕꯤꯔꯦ꯫ ꯅꯨꯡꯁꯤꯅꯕꯒꯤ ꯃꯐꯝꯗꯗꯤ ꯃꯤꯅꯥꯏ ꯑꯃꯗꯤ ꯃꯄꯨ ꯈꯥꯏꯅꯗꯦ ꯍꯥꯏꯕꯗꯨꯅꯤ꯫ ꯑꯉꯝ ꯑꯊꯧꯁꯤꯡꯒꯤꯅ ꯀꯥꯡꯂꯨꯞ ꯑꯃ, ꯁꯤꯄꯥꯏꯁꯤꯡꯒꯤ ꯀꯥꯡꯂꯨꯞ, ꯑꯍꯜꯁꯤꯡꯒꯤ ꯀꯥꯡꯂꯨꯞ, ꯅꯍꯥꯁꯤꯡꯒꯤ, ꯑꯉꯥꯡꯁꯤꯡꯒꯤ, ꯑꯁꯨꯝꯅ ꯀꯥꯡꯂꯨꯞ ꯀꯥꯡꯂꯨꯞ ꯁꯂꯥꯃꯤꯒꯤ ꯃꯑꯣꯡꯗ ꯆꯠꯍꯜꯂꯦ꯫ ꯅꯤꯡꯊꯧ ꯃꯁꯥꯃꯛ ꯁꯍꯔꯒꯤ ꯄꯟꯊꯣꯡꯗꯒꯤꯗꯤ ꯁꯒꯣꯜ ꯁꯥꯃꯨ ꯊꯝꯂꯝꯂꯒ ꯁꯍꯔꯒꯤ ꯃꯇꯥꯏꯗ ꯃꯈꯣꯡꯅ ꯁꯥꯡꯅ ꯊꯣꯔꯛꯇꯨꯅ ꯅꯕꯤꯕꯨ ꯏꯁꯇꯤꯛꯕꯥꯜ ꯄꯤꯅꯅꯕ ꯐꯪꯅꯗ꯭ꯔꯤ ꯐꯥꯎꯕ ꯊꯣꯔꯛꯂꯦ꯫ ꯃꯤꯑꯣꯏꯕꯒꯤ ꯋꯥꯈꯜꯁꯦ ꯀꯔꯤꯒꯨꯝꯕ ꯑꯃꯗ ꯂꯨꯞꯈ꯭ꯔꯕꯗꯤ ꯑꯇꯩ ꯋꯥꯈꯜꯁꯤꯡꯕꯨ ꯇꯥꯏꯑꯣꯟꯅꯍꯜꯂꯛꯏ꯫ ꯃꯈꯣꯡ ꯑꯁꯥꯡꯕ ꯎꯠꯇꯨꯅ ꯂꯥꯎꯅ ꯂꯥꯎꯅ ꯊꯥꯡꯗꯨꯅ ꯆꯠꯂꯤꯕ ꯑꯗꯨꯅ ꯍꯦꯟꯅ ꯇꯞꯊꯔꯕꯣꯏ ꯈꯟꯈꯤꯗꯨꯅ ꯌꯥꯀꯨꯕ ꯑꯂꯩꯍꯤꯁꯁꯂꯥꯝꯗꯣ ꯃꯈꯣꯡꯅ ꯆꯠꯄꯅ ꯍꯦꯟꯅ ꯌꯥꯡꯂꯗꯕꯣꯏ ꯅꯤꯡꯈ꯭ꯔ ꯃꯥꯜꯂꯦ꯫ ꯎꯠ ꯃꯊꯛꯇꯒꯤ ꯆꯣꯡꯊꯔꯛꯇꯨꯅ ꯌꯨꯁꯨꯐꯀ ꯐꯪꯅꯅꯤꯡꯃꯟꯈꯤꯕꯅ ꯃꯈꯣꯡꯅ ꯆꯠꯂꯛꯂꯦ꯫ ꯁꯣꯝꯗꯁꯨ ꯃꯄꯥꯅ ꯎꯠꯇꯒꯤ ꯀꯨꯝꯊꯈꯤꯕ ꯎꯕꯗꯨꯗ ꯌꯨꯁꯨꯞꯁꯨ ꯁꯒꯣꯜ ꯃꯊꯛꯇꯒꯤ ꯆꯣꯡꯊꯗꯨꯅ ꯃꯄꯥ ꯇꯝꯅ, "ꯅꯤꯡꯊꯧ, ꯃꯍꯥꯔꯥꯅꯤ, ꯑꯉꯝ ꯑꯊꯧ ꯑꯃꯠꯇ ꯌꯦꯡꯂꯝꯗꯅ ꯕꯕꯥ" ꯍꯥꯏꯅ ꯆꯦꯟꯁꯤꯟꯈ꯭ꯔꯦ꯫ ꯃꯄꯥ ꯃꯆꯥꯒꯤ ꯃꯔꯛꯇ ꯂꯥꯞꯅꯔꯤꯕ ꯈꯣꯡꯀꯥꯞ ꯈꯔꯗꯣ ꯆꯪꯁꯤꯟꯅꯕꯗ ꯃꯈꯣꯏꯒꯤ ꯋꯥꯈꯜꯗꯗꯤ ꯆꯍꯤ ꯀꯌꯥ ꯆꯪꯂꯕꯒꯨꯝ ꯈꯟꯅꯈ꯭ꯔꯦ꯫ ꯃꯤꯑꯣꯏꯕꯒꯤ ꯊꯃꯣꯏꯗ ꯑꯜꯂꯥꯍꯅ ꯍꯥꯞꯆꯤꯜꯂꯤꯕ ꯅꯨꯡꯁꯤꯕꯒꯤ ꯃꯔꯤ ꯑꯉꯛꯄꯅꯤ꯫ ꯑꯃꯨꯛꯀꯁꯨ ꯏ ꯃꯔꯤꯒꯤ ꯅꯨꯡꯁꯤꯕ ꯍꯥꯏꯕꯁꯤꯅ ꯀꯌꯥꯗ ꯀꯜꯍꯟꯈ꯭ꯔꯕ꯫ ꯑꯗꯨꯕꯨ ꯉꯁꯤꯒꯤ ꯃꯇꯝꯁꯤꯗꯗꯤ ꯅꯨꯡꯁꯤꯅꯕꯒꯤ ꯃꯔꯤꯁꯤ ꯃꯄꯥꯡꯒꯜ ꯁꯣꯟꯊꯔꯛꯂꯤ꯫ ꯃꯄꯥꯒ ꯃꯆꯥꯒ ꯍꯥꯠꯇꯣꯛꯅꯕ ꯉꯝꯂꯛꯂꯤ꯫ ꯃꯆꯤꯟ ꯃꯅꯥꯎ ꯃꯁꯦꯜ ꯌꯦꯛꯅꯕꯒꯨꯝ ꯆꯪꯅꯗꯕ ꯀꯧꯅꯗꯕ ꯀꯌꯥ ꯑꯃꯅꯤ꯫ ꯑꯁꯨꯝꯅ ꯆꯪꯁꯤꯟꯅꯕꯅ ꯃꯆꯥꯅꯁꯨ ꯃꯄꯥꯗꯒꯤ, ꯃꯄꯥꯅꯁꯨ ꯃꯆꯥꯗꯒꯤ ꯃꯤꯠꯐꯝ ꯍꯣꯡꯅꯈꯤꯗ꯭ꯔꯦ꯫ ꯐꯪꯖꯤꯟꯅꯔꯝꯗꯥꯏ ꯈꯖꯤꯛꯇ ꯉꯥꯏꯔꯕꯗ ꯀꯣꯟꯅ ꯅꯤꯡꯃꯟꯈꯤꯕꯅ ꯍꯦꯛ ꯂꯥꯝꯕꯗ ꯌꯥꯀꯨꯕ ꯑꯂꯩꯍꯤꯁꯁꯂꯥꯝꯗꯣ ꯎꯞꯅ ꯂꯩꯃꯥꯏ ꯃꯊꯛꯇ ꯇꯥꯁꯤꯟꯈ꯭ꯔꯦ꯫ ꯌꯨꯁꯨꯞꯅ "ꯕꯕꯥ" ꯍꯥꯏꯅ ꯀꯣꯟꯈꯠꯇꯨꯅ ꯃꯇꯝꯕꯥꯛꯇ ꯃꯣꯟ ꯈꯥꯡꯍꯜꯂꯦ꯫ ꯍꯤꯛꯅ ꯍꯤꯛꯅ ꯀꯞꯇꯨꯅ ꯃꯄꯥꯒꯤ ꯍꯛꯆꯥꯡꯗꯨꯗ ꯈꯣꯡꯗꯒꯤ ꯇꯣꯟ ꯐꯥꯎꯕ ꯆꯨꯞꯆꯈꯤ꯫ ꯌꯥꯀꯨꯕ ꯑꯂꯩꯍꯤꯁꯁꯂꯥꯝꯒꯤ ꯆꯍꯤ 40 ꯆꯨꯞꯅ ꯊꯃꯣꯏꯗ ꯑꯣꯝꯆꯥꯛꯅꯔꯛꯈꯤꯕ ꯃꯩꯔꯤꯗꯣ ꯃꯆꯥꯒꯤ ꯃꯇꯝꯕꯥꯛꯇ ꯍꯤꯞꯆꯕ ꯍꯦꯛ ꯐꯪꯕꯗꯨꯗ ꯄꯨꯝꯃꯨꯠ ꯃꯨꯠꯈꯤꯗꯨꯅ ꯑꯋꯥꯕ ꯄꯨꯝꯕ ꯀꯣꯛꯈ꯭ꯔꯦ꯫ ꯉꯁꯤꯗ ꯁꯥꯟꯇꯤ ꯍꯥꯏꯕꯗꯨ ꯐꯪꯂꯔꯦ꯫ ꯑꯗꯨꯕꯨ ꯃꯆꯥꯇ ꯀꯞꯄ ꯅꯠꯇ꯭ꯔꯤ, ꯃꯄꯥꯗꯨꯁꯨ "ꯌꯨꯁꯨꯞ, ꯑꯩꯒꯤ ꯌꯨꯁꯨꯞ" ꯍꯥꯏꯅ ꯃꯆꯥꯕꯨ ꯃꯊꯥꯗ ꯆꯦꯠꯅ ꯀꯣꯜꯂꯒ ꯁꯨꯔꯨ ꯁꯨꯔꯨ ꯅꯩꯗꯨꯅ ꯍꯤꯛꯅ ꯍꯤꯛꯅ ꯀꯞꯈ꯭ꯔꯦ꯫ ꯃꯄꯥ ꯃꯆꯥꯃꯛ ꯋꯥꯗꯤ ꯑꯃꯠꯇ ꯉꯥꯡꯊꯣꯛꯅꯕ ꯉꯝꯗꯅ ꯊꯃꯣꯏ ꯊꯃꯣꯏꯗ ꯃꯔꯣꯜ ꯐꯥꯎꯅꯈ꯭ꯔ ꯃꯥꯜꯂꯦ꯫ ꯃꯄꯥꯅ ꯍꯪꯅꯤꯡꯂꯝꯕ ꯌꯥꯏ, "ꯑꯩꯅ ꯅꯪꯕꯨ ꯅꯨꯃꯤꯠꯇꯨꯗ ꯅꯌꯥꯝꯕꯁꯤꯡꯗ ꯁꯤꯟꯅꯔꯝꯗ꯭ꯔꯕꯗꯤ ꯑꯁꯨꯝꯅ ꯏꯄꯥ ꯏꯆꯥ ꯀꯥꯏꯔꯝꯗꯕ ꯌꯥꯏꯀꯣ?" ꯑꯗꯨꯒ ꯃꯆꯥꯒꯤ ꯀꯞꯅꯕ ꯑꯗꯨꯒꯤ ꯈꯣꯟꯊꯥꯡ ꯃꯔꯛꯇ, "ꯕꯕꯥ, ꯑꯁꯨꯛ ꯀꯨꯏꯕꯁꯦ ꯑꯩꯅ ꯏꯄꯥꯕꯨ ꯃꯤꯔꯥꯏꯗꯨꯅ ꯀꯥꯎꯊꯣꯛꯄ ꯅꯠꯇꯦꯀꯣ, ꯑꯜꯂꯥꯍꯒꯤ ꯍꯨꯀꯨꯝ ꯑꯃꯅ ꯏꯄꯥꯕꯨ ꯑꯩꯅ ꯊꯤꯔꯛꯄ ꯉꯝꯈꯤꯗꯕꯅꯤ" ꯍꯥꯏꯔꯤꯕ ꯑꯣꯏꯔꯗ꯭ꯔꯥ? ꯋꯥꯗꯤ ꯃꯈꯥ ꯇꯥꯅꯗꯦ, ꯃꯄꯥ ꯃꯆꯥ ꯄꯪꯀꯞꯇ ꯀꯞꯅꯩ꯫ ꯃꯈꯣꯏ ꯃꯄꯥ ꯃꯆꯥꯒꯤ ꯐꯪꯅꯕꯒꯤ ꯃꯑꯣꯡ ꯑꯗꯨ ꯎꯕꯗ ꯃꯤꯁꯔꯤ ꯄꯨꯝꯅꯃꯛꯇꯣ ꯃꯃꯤꯠꯇꯒꯤ ꯃꯄꯤ ꯁꯤꯟꯊꯗꯕ ꯌꯥꯎꯈꯤꯗ꯭ꯔꯦ꯫ ꯀꯅꯥꯒꯨꯝꯕꯅ ꯑꯣꯟꯁꯤꯟꯗꯨꯅ ꯍꯥꯏꯅꯩ, ꯃꯈꯣꯏ ꯃꯄꯥ ꯃꯆꯥꯒꯤ ꯐꯪꯅꯕꯒꯤ ꯃꯇꯧ ꯑꯁꯤꯗꯤ ꯑꯁꯃꯥꯟꯗꯒꯤ ꯐꯔꯤꯁꯇꯥ ꯐꯥꯎꯕꯅ ꯎꯔꯝꯂꯕꯗꯤ ꯃꯃꯤꯠꯇꯒꯤ ꯃꯄꯤ ꯁꯤꯟꯊꯔꯝꯒꯅꯤ꯫ ꯅꯤꯡꯊꯧ, ꯃꯍꯥꯔꯥꯅꯤ, ꯑꯉꯝ ꯑꯊꯧ ꯄꯨꯝꯅꯃꯛ ꯀꯞꯇꯕ ꯌꯥꯎꯈꯤꯗ꯭ꯔꯦ꯫ ꯏꯟꯁꯥꯅꯤꯌꯠꯀꯤ ꯊꯃꯣꯏ ꯆꯦꯟꯕ ꯀꯅꯥꯅꯗꯤ ꯃꯁꯤꯕꯨ ꯎꯔꯒ ꯀꯞꯇꯕ ꯉꯝꯒꯗꯒꯦ? ꯎꯍꯧꯕꯁꯨ ꯅꯠꯇꯕ, ꯋꯥꯔꯤ ꯈꯛꯇ ꯇꯥꯕ ꯑꯩꯈꯣꯏ ꯐꯥꯎꯕꯅꯁꯨ ꯃꯤꯠꯇꯒꯤ ꯄꯤ ꯁꯤꯟꯊꯔꯕꯗꯕꯨ꯫ ꯑꯁꯨꯝꯅ ꯃꯄꯥ ꯏꯕꯨꯡꯉꯣꯕꯨ ꯎꯠ ꯃꯊꯛꯇ ꯌꯨꯁꯨꯞ ꯑꯂꯩꯍꯤꯁꯁꯂꯥꯝꯅ ꯈꯨꯔꯖꯤ ꯆꯤꯡꯗꯨꯅ ꯃꯤꯌꯥꯝꯗꯨꯅ ꯀꯂꯤꯃꯥ ꯁꯣꯟ ꯁꯣꯟꯗꯨꯅ ꯀꯣꯅꯨꯡ ꯇꯝꯅ ꯂꯥꯛꯂꯦ꯫ ꯆꯤꯠꯊꯍꯧꯕ ꯍꯥꯏꯔꯒꯗꯤ ꯌꯥꯀꯨꯕ ꯑꯃꯗꯤ ꯌꯨꯁꯨꯞꯅ ꯐꯪꯅꯕꯒꯤ ꯇꯥꯟꯖꯥ ꯑꯗꯨꯗ ꯃꯄꯤ ꯁꯤꯟꯊꯗꯕ ꯌꯥꯎꯅꯈꯤꯗ꯭ꯔꯕꯅꯤ꯫ ꯃꯆꯤꯟ ꯃꯅꯥꯎ ꯄꯨꯝꯅꯃꯛꯁꯨ ꯀꯞꯅꯈ꯭ꯔꯕꯅꯤ꯫ ꯑꯩꯈꯣꯏꯒꯤ ꯑꯁꯣꯟꯕ ꯋꯥꯈꯜ ꯑꯃꯅ ꯑꯁꯨꯛ ꯀꯨꯏꯕꯁꯦ ꯃꯄꯥ ꯃꯆꯥꯒꯤ ꯅꯨꯡꯁꯤꯅꯕꯕꯨ ꯊꯥꯗꯠꯇꯨꯅ ꯊꯝꯂꯨꯏꯗꯀꯣ꯫ ꯀꯔꯤꯒꯨꯝꯕ ꯎꯅꯕ ꯐꯪꯂꯝꯗꯅ ꯍꯟꯅꯈꯤꯔꯝꯕ ꯇꯥꯔꯕꯗꯤ, ꯃꯄꯥ ꯃꯆꯥꯒꯤ ꯊꯃꯣꯏꯗ ꯆꯥꯛꯍꯜꯂꯤꯕ ꯑꯗꯨꯛꯀꯤ ꯃꯇꯤꯛ ꯑꯥꯈꯤꯔꯠꯇ ꯑꯩꯈꯣꯏ ꯑꯩꯉꯣꯟꯗꯁꯨ ꯑꯁꯨꯛꯀꯤ ꯃꯇꯤꯛ ꯀꯟꯕ ꯁꯖꯥ ꯐꯪꯂꯝꯒꯗꯕꯅꯤꯗꯀꯣ ꯍꯥꯏꯅ ꯄꯣꯠꯂꯨꯝ ꯑꯃ ꯊꯥꯡꯊꯈꯤꯕꯒꯨꯝ ꯄꯦꯟꯅ ꯀꯞꯅꯈ꯭ꯔꯕꯅꯤ꯫ ꯑꯗꯨꯕꯨ ꯌꯍꯨꯗꯥꯗꯤ ꯇꯥꯟꯖꯥꯗꯨꯗ ꯈꯔ ꯆꯠꯊꯣꯛꯅ ꯂꯩꯊꯣꯛꯂꯒ ꯂꯩ꯫ ꯃꯥꯒꯤ ꯋꯥꯈꯜꯗ ꯀꯔꯤ ꯈꯜꯂꯤꯕꯅꯣ ꯍꯥꯏꯕꯗꯨꯗꯤ ꯑꯜꯂꯥꯍꯇꯅ ꯈꯪꯂꯝꯒꯅꯤ꯫ ꯃꯇꯝꯗꯨꯗꯁꯨ ꯌꯨꯁꯨꯞꯄꯨ ꯍꯦꯟꯅ ꯅꯨꯡꯁꯤꯈ꯭ꯔꯦ ꯍꯥꯏꯅ ꯀꯜꯂꯛꯄꯗꯒꯤ ꯊꯧꯗꯣꯛ ꯑꯗꯨ ꯊꯣꯛꯍꯟꯈꯤꯕꯅꯤ꯫ ꯉꯁꯤꯁꯨ ꯃꯄꯥꯅ ꯌꯨꯁꯨꯞꯄꯨ ꯈꯟꯖꯕ ꯅꯤꯡꯖꯕꯒꯤ ꯃꯑꯣꯡ ꯑꯗꯨ ꯎꯕꯗ ꯃꯊꯃꯣꯏꯗ ꯀꯔꯤ ꯐꯥꯎꯔꯛꯂꯤꯕ ꯑꯩꯈꯣꯏꯅꯗꯤ ꯎꯔꯨꯕ ꯐꯪꯗ꯭ꯔꯦ꯫ ꯇꯧꯕꯇꯕꯨ ꯀꯜꯂꯛꯄ ꯍꯧꯈ꯭ꯔꯕꯗꯤ ꯃꯤꯗꯨꯅ ꯁꯤꯈ꯭ꯔꯕ ꯐꯥꯎꯕꯗ ꯃꯥꯒꯤ ꯋꯥꯔꯤ ꯂꯤꯅꯔꯛꯄꯗ ꯑꯐꯕ ꯍꯥꯏꯅꯔꯛꯂꯕꯗꯤ ꯃꯗꯨ ꯐꯥꯎꯕꯁꯨ ꯀꯜꯂꯛꯏ ꯍꯥꯏꯕꯁꯦ ꯑꯆꯨꯝꯕꯅꯤ꯫ ꯁꯪꯁꯥꯔ ꯃꯁꯥ ꯄꯨꯝꯕꯒꯤ ꯐꯠꯇꯕꯒꯤ ꯍꯧꯔꯛꯐꯝꯁꯦ ꯀꯜꯂꯛꯄ ꯍꯥꯏꯕꯁꯤꯗꯒꯤ ꯑꯣꯏꯍꯜꯂꯛꯄꯅꯤ ꯍꯥꯏꯕꯁꯤꯃꯗꯤ ꯆꯨꯝꯗꯨꯅꯇ ꯂꯩꯔꯕ ꯋꯥꯐꯝꯅꯤ꯫ ꯑꯩꯉꯣꯟꯗ ꯑꯀꯥꯏꯕ ꯇꯧꯔꯛꯄꯁꯨ ꯅꯠꯇꯕꯗ ꯃꯤꯗꯨꯒꯤ ꯒꯨꯟꯗꯨꯕꯨ ꯀꯜꯂꯛꯄꯗꯒꯤ ꯃꯥꯕꯨ ꯃꯥꯡꯍꯟ ꯇꯥꯍꯟꯅꯕ ꯈꯨꯠꯁꯤꯟ ꯊꯧꯔꯥꯡ ꯆꯠꯊꯕ ꯍꯥꯏꯕꯁꯦ ꯖꯥꯂꯤꯝ ꯅꯠꯇꯦ ꯀꯔꯝ ꯍꯥꯏꯒꯅꯤ? ꯑꯐꯣꯡꯕ ꯁꯩꯇꯥꯟꯅꯤ ꯍꯥꯏꯕꯁꯨ ꯌꯥꯔꯦ꯫ ꯃꯍꯧꯁꯥꯅ ꯑꯁꯤꯒꯨꯝꯕ ꯄꯨꯛꯆꯦꯜ ꯆꯦꯟꯕ ꯃꯤꯑꯣꯏꯁꯤꯡꯁꯦ ꯀꯔꯤꯒꯨꯝꯕꯗ ꯐꯥꯗꯣꯛꯂꯨꯔꯕꯁꯨ ꯀꯔꯤꯒꯨꯝꯕ ꯃꯇꯥꯡ ꯑꯃꯗ ꯍꯦꯛꯇ ꯍꯥꯟꯅꯒꯤꯗꯨꯗ ꯍꯟꯖꯤꯜꯂꯛꯏ꯫ ꯃꯔꯝꯁꯤꯅ ꯑꯁꯤꯒꯨꯝꯕ ꯃꯤꯑꯣꯏꯁꯤꯡꯗꯒꯤ ꯁꯦꯟꯅꯅ ꯆꯠꯄ ꯍꯥꯏꯕꯁꯦ ꯇꯠꯇꯅ ꯂꯥ ꯍꯧꯂꯥ ꯁꯣꯟꯗꯨꯅ ꯁꯩꯇꯥꯟꯗꯒꯤ ꯁꯦꯟꯅꯕꯒꯨꯝ ꯁꯦꯟꯅꯕ ꯇꯉꯥꯏ ꯐꯗꯦ ꯊꯝꯖꯒꯦ꯫ ꯂꯩꯀꯣꯛ ꯂꯩꯀꯥꯏꯒꯤ ꯈꯨꯡꯒꯪꯒꯤ ꯂꯨꯆꯤꯡꯅꯤꯡꯕ ꯃꯤꯁꯤꯡꯁꯦ ꯑꯇꯣꯞꯄ ꯑꯃꯅ ꯐꯒꯠꯂꯛꯄꯗ ꯀꯜꯂꯛꯄ ꯐꯥꯎꯕꯁꯤꯡꯅ ꯃꯁꯤꯡ ꯍꯦꯜꯂꯤ ꯍꯥꯏꯕꯁꯤ ꯅꯩꯅꯔꯨꯕꯗ ꯎꯕ ꯐꯪꯒꯅꯤ꯫ ꯌꯍꯨꯗꯥꯁꯨ ꯄꯨꯛꯆꯦꯜ ꯑꯁꯤ ꯄꯥꯛꯂꯛꯈꯤꯕꯅꯤꯅ ꯀꯔꯤ ꯍꯥꯏꯁꯤꯒꯦ? ꯌꯥꯀꯨꯕ ꯑꯂꯩꯍꯤꯁꯁꯂꯥꯝꯒꯤ ꯏꯃꯨꯡ ꯃꯅꯨꯡꯁꯤꯡꯕꯨ ꯑꯣꯛꯄ ꯊꯣꯛꯂꯛꯈꯤꯕ ꯃꯤꯁꯤꯡꯁꯦ 40,000ꯃꯨꯛꯅꯤ ꯍꯥꯏ꯫ ꯑꯑꯣꯟꯕꯅ ꯂꯥꯛꯄꯗ ꯑꯣꯜꯍꯟꯗꯅꯕ ꯊꯤꯡꯕ ꯉꯝꯕꯁꯤꯕꯨ ꯀꯅꯥ ꯂꯩꯒꯗꯒꯦ? ꯑꯁꯨꯝꯅ ꯃꯇꯝ ꯃꯇꯝꯒꯤ ꯑꯑꯣꯟꯕ ꯂꯥꯛꯈꯤꯕꯅ ꯉꯁꯤꯒꯤ ꯃꯨꯁꯜꯃꯥꯟ ꯁꯃꯥꯖ ꯑꯁꯤꯗꯁꯨ ꯆꯨꯡꯁꯤꯜꯂꯛꯇꯨꯅ ꯑꯩꯁꯨ ꯃꯤꯁꯨ ꯕꯦꯗꯤꯟꯁꯤꯡꯒꯤ ꯁꯃꯥꯖꯒ ꯅꯛꯅꯔꯛꯂꯤ꯫ ꯎꯂꯃꯥꯁꯤꯡꯅ ꯊꯤꯡꯅꯕ ꯍꯣꯠꯅꯩ꯫ ꯎꯂꯃꯥꯁꯤꯡꯗꯨꯒꯤ ꯃꯔꯛꯇꯁꯨ ꯃꯇꯝꯒꯤ ꯃꯆꯨ ꯅꯥꯏꯕ ꯀꯌꯥ ꯑꯃ ꯌꯥꯎꯕꯅ ꯑꯋꯥꯝꯁꯤꯡꯅ ꯃꯈꯣꯏꯗꯨꯗ ꯈꯨꯗꯣꯝꯕꯤ ꯊꯤꯜꯂꯒ ꯏꯅꯤꯡ ꯇꯧꯅꯔꯤ꯫ ꯍꯌꯦꯡꯒꯤꯗꯃꯛ ꯌꯦꯡꯂꯒ ꯉꯁꯤꯗꯅ ꯅꯤꯡꯕ ꯊꯨꯡꯗꯅ ꯈꯥꯡꯖꯤꯜꯂꯤꯕ ꯑꯑꯣꯟꯕꯗ ꯌꯥꯎꯗ꯭ꯔꯤꯕ ꯃꯥꯇꯅ ꯃꯄꯨꯗꯒꯤ ꯋꯥꯗꯥꯒꯤ ꯈꯨꯗꯣꯜꯁꯨ ꯐꯪꯂꯨꯕ ꯇꯥꯕꯅꯤ꯫ ꯃꯤꯁꯔꯤ ꯄꯨꯝꯅꯃꯛ ꯌꯨꯁꯨꯞꯀꯤ ꯂꯩꯉꯥꯛ ꯋꯥꯌꯦꯜꯒꯤ ꯈꯨꯗꯣꯜꯅ ꯑꯑꯣꯟꯕ ꯑꯃꯗ ꯄꯨꯝꯇꯥꯎ ꯇꯥꯎꯈ꯭ꯔꯦ꯫ ꯑꯁꯨꯝꯅ ꯑꯣꯏꯔꯛꯀꯅꯤ ꯈꯜꯂꯝꯗꯕ ꯑꯑꯣꯟꯕꯅ ꯌꯨꯁꯨꯞꯄꯨ ꯄꯦꯟꯗꯕ ꯌꯥꯎꯅꯈꯤꯗ꯭ꯔꯦ꯫ ꯙꯔꯃ ꯑꯣꯜꯂꯦ, ꯑꯈꯂꯥꯛ ꯑꯣꯜꯂꯦ, ꯆꯠꯅꯕꯤ ꯑꯣꯜꯂꯦ, ꯑꯜꯂꯥꯍꯗ ꯑꯃꯗꯤ ꯌꯨꯁꯨꯞꯇ ꯊꯥꯖꯕ ꯄꯨꯝꯕ ꯊꯝꯅꯈ꯭ꯔꯦ꯫ ꯀꯦꯅꯥꯅꯤ ꯐꯨꯔꯨꯞ ꯑꯗꯨꯕꯨ ꯌꯦꯡꯖꯅꯤꯡꯕ ꯄꯣꯠꯁꯛꯀꯨꯝ ꯃꯃꯜ ꯋꯥꯡꯈ꯭ꯔꯦ꯫ ꯃꯤꯁꯔꯤꯁꯤꯡꯒꯤ ꯊꯃꯣꯏꯗ ꯃꯈꯣꯏꯗꯨꯕꯨ ꯃꯈꯣꯏꯒꯤ ꯐꯤꯗꯝꯅꯐꯝ ꯑꯣꯏꯈ꯭ꯔꯦ꯫ ꯑꯣꯟꯊꯣꯛꯅꯁꯨ ꯊꯨꯅ ꯍꯣꯡꯍꯟꯈꯤꯗ ꯃꯄꯨ ꯃꯥꯒꯤ ꯊꯧꯔꯥꯡꯅ꯫ ꯙꯨꯝꯙꯥꯝ ꯃꯔꯛꯇ ꯃꯤꯁꯔ ꯀꯣꯅꯨꯡ ꯇꯝꯅ ꯂꯥꯛꯄꯗ ꯉꯁꯥꯏ ꯑꯣꯛꯄ ꯊꯣꯛꯂꯛꯄ ꯉꯝꯍꯧꯗꯕꯁꯤꯡꯅ ꯎꯇꯣꯟ ꯋꯥꯇꯣꯟ ꯀꯥꯕ ꯉꯝꯕꯁꯤꯡꯅ ꯎꯊꯛꯇ, ꯉꯝꯖꯗꯕꯁꯤꯡꯗꯨꯅ ꯑꯋꯥꯡꯕ ꯃꯐꯝ ꯊꯤꯅꯗꯨꯅ ꯌꯥꯀꯨꯕ ꯅꯕꯤ ꯑꯃꯗꯤ ꯃꯍꯥꯛꯀꯤ ꯏꯃꯨꯡ ꯃꯅꯨꯡꯁꯤꯡ ꯑꯗꯨꯕꯨ ꯎꯍꯧꯅꯕ ꯂꯥꯛꯅꯔꯤ, ꯁꯂꯥꯝ ꯄꯤꯅꯔꯛꯂꯤ꯫ ꯀꯅꯥꯒꯨꯝꯕꯁꯤꯡꯅꯗꯤ ꯃꯈꯣꯏꯒꯤ ꯁꯥꯖꯠ ꯂꯤꯆꯠ, ꯆꯤꯡꯂꯦꯝꯕ, ꯅꯥꯄꯜ ꯌꯥꯎꯖꯗꯕ ꯃꯇꯧ, ꯑꯆꯝꯕ ꯐꯤꯖꯦꯠ ꯆꯥꯛꯆꯥꯁꯤꯡꯗꯨꯕꯨ ꯎꯔꯒ ꯍꯥꯏꯔꯛꯏ, "ꯃꯈꯣꯏ ꯑꯁꯤꯅ ꯑꯜꯂꯥꯍꯕꯨ ꯃꯁꯛ ꯈꯪꯕ ꯃꯤ ꯑꯣꯏꯗꯅꯗꯤ ꯀꯅꯥꯅ ꯑꯣꯏꯒꯅꯤ?" ꯉꯁꯤꯗꯤ ꯃꯤꯁꯔꯁꯦ ꯀꯌꯥꯗ ꯂꯥꯏꯕꯛ ꯐꯔꯕꯅꯣ꯫ ꯑꯁꯨꯝꯅ ꯂꯥꯛꯄꯅ ꯃꯤꯁꯔ ꯀꯣꯅꯨꯡ ꯌꯧꯔꯛꯂꯦ꯫ ꯑꯜꯂꯥꯍ ꯇꯥꯂꯥꯅ ꯃꯤ ꯑꯃꯒꯤ ꯖꯔꯤꯌꯥꯗꯒꯤ ꯈꯥꯟꯗꯥꯟ ꯑꯃꯕꯨ ꯑꯋꯥꯡꯕ ꯊꯥꯛꯇ ꯊꯥꯡꯒꯠꯂꯤ꯫ ꯑꯃꯨꯛꯁꯨ ꯃꯤ ꯑꯃꯒꯤ ꯃꯔꯝꯗꯒꯤ ꯈꯥꯟꯗꯥꯟ ꯄꯨꯟꯅ ꯂꯩꯈꯥ ꯇꯥꯍꯜꯂꯤ꯫ ꯀꯦꯅꯥꯜꯒꯤ ꯅꯣꯡꯖ꯭ꯔꯦꯡ ꯅꯣꯡꯒꯥꯏ ꯃꯔꯛꯇ ꯁꯎꯟ ꯃꯊꯛꯇ ꯌꯥꯑꯣꯟꯅꯔꯝꯕ ꯄꯨꯟꯁꯤꯁꯤꯡꯗꯣ ꯉꯁꯤꯗꯤ ꯌꯨꯁꯨꯞꯀꯤ ꯖꯔꯤꯌꯥꯗꯒꯤ ꯐꯨꯔꯥ ꯗꯂꯥꯟꯗ ꯌꯥꯇꯥꯍꯟꯗꯧꯔꯦ꯫ ꯑꯗꯨꯒ ꯑꯜꯂꯥꯍ ꯃꯁꯛ ꯈꯪꯂꯝꯗꯕꯁꯤꯡꯕꯨꯁꯨ ꯑꯆꯨꯝꯕ ꯑꯜꯂꯥꯍꯕꯨ ꯐꯪꯍꯜꯂꯅꯤ꯫ ꯌꯨꯁꯨꯞ ꯑꯂꯩꯍꯤꯁꯁꯂꯥꯝꯅ ꯃꯄꯥꯕꯨ ꯆꯤꯡꯈꯠꯇꯨꯅ ꯃꯥꯒꯤ ꯁꯤꯡꯍꯥꯁꯣꯟꯗ ꯐꯝꯍꯟꯗꯨꯅ ꯏꯀꯥꯏ ꯈꯨꯝꯅꯕ ꯎꯠꯆꯈꯤ꯫ ꯗꯔꯕꯥꯔꯤ ꯄꯨꯝꯅꯃꯛꯅ ꯅꯕꯨꯋꯠꯀꯤ ꯅꯨꯔꯅ ꯂꯩꯇꯦꯡꯂꯕ ꯅꯕꯤ ꯑꯂꯩꯍꯤꯁꯁꯂꯥꯝꯒꯤ ꯃꯥꯏꯊꯣꯡ ꯃꯨꯕꯥꯔꯛꯄꯨ ꯄꯦꯟꯅ ꯌꯦꯡꯖꯔꯒ ꯁꯣꯟꯅꯕ ꯌꯥꯎꯔꯛꯏ꯫ ꯑꯁꯤꯒꯨꯝꯅ ꯆꯤꯡꯂꯦꯝꯕ ꯃꯤꯗꯤ ꯑꯃꯨꯛꯇꯁꯨ ꯎꯈꯤꯗ꯭ꯔꯤ꯫ ꯑꯁꯤꯒꯨꯝꯕ ꯅꯨꯄꯥꯁꯤꯅ ꯌꯨꯁꯨꯞꯀꯤ ꯃꯄꯥ ꯑꯣꯏꯗꯅꯗꯤ ꯀꯅꯥꯅ ꯑꯣꯏꯒꯅꯤ? ꯍꯖꯔꯠ ꯌꯨꯁꯨꯞ ꯑꯂꯩꯍꯤꯁꯁꯂꯥꯝꯅ ꯃꯍꯥꯛꯀꯤ ꯇꯥꯖ ꯑꯗꯨ ꯎꯞꯇꯨꯅ ꯊꯣꯛꯂꯛꯄꯗ, ꯑꯜꯂꯥꯍꯒꯤ ꯍꯨꯀꯨꯝ ꯂꯣꯠꯇꯨꯅ ꯊꯝꯂꯝꯕ ꯌꯨꯁꯨꯞꯀꯤ ꯃꯁꯦꯛ ꯃꯉꯥꯜ ꯄꯨꯝꯅꯃꯛ ꯄꯨꯜꯂꯞ ꯐꯨꯗꯣꯛꯍꯟꯕꯤꯔꯛꯇꯨꯅ ꯍꯥꯟꯅꯗꯒꯤ ꯐꯖꯕ ꯌꯨꯁꯨꯞ ꯑꯗꯨꯗꯒꯤ ꯁꯔꯨꯛ ꯀꯌꯥ ꯍꯦꯟꯅ ꯐꯖꯈ꯭ꯔꯦ꯫ ꯑꯜꯂꯥꯍꯅ ꯐꯨꯗꯣꯛꯍꯜꯂꯛꯄ ꯐꯖꯕ ꯑꯗꯨꯅꯦ, ꯅꯕꯨꯋꯠꯀꯤ ꯅꯨꯔ ꯑꯗꯨꯅꯦ, ꯇꯥꯖ ꯑꯗꯨꯗꯒꯤ ꯐꯨꯗꯣꯔꯛꯄ ꯃꯁꯦꯛ ꯃꯉꯥꯜ ꯑꯗꯨꯅꯦ꯫ ꯀꯅꯥ ꯑꯃꯠꯇꯅ ꯃꯥꯒꯤ ꯃꯥꯏꯊꯣꯡꯗ ꯃꯤꯠ ꯆꯥꯟꯅꯅ ꯌꯦꯡꯁꯤꯟꯕ ꯉꯝꯅꯈꯤꯗ꯭ꯔꯦ꯫ ꯑꯁꯤꯒꯨꯝꯕ ꯇꯥꯟꯖꯥ ꯑꯁꯤꯕꯨ ꯑꯣꯏꯔꯗ꯭ꯔꯥ? ꯀꯅꯥꯒꯨꯝꯕꯁꯤꯡꯅ ꯋꯥꯔꯤ ꯂꯤꯕꯗ ꯑꯁꯨꯝꯅ ꯍꯥꯏꯅꯩ, ꯗꯨꯅꯤꯌꯥꯒꯤ ꯐꯖꯕ ꯍꯥꯏꯕ ꯄꯨꯝꯅꯃꯛꯇꯨꯒꯤ ꯇꯪꯈꯥꯏ ꯑꯃꯅ ꯌꯨꯁꯨꯞꯇ ꯐꯖꯍꯜꯂꯒ, ꯇꯪꯈꯥꯏ ꯑꯃꯅ ꯀꯌꯥꯃꯠ ꯐꯥꯎꯕꯗ ꯑꯣꯏꯔꯒꯗꯕ ꯐꯖꯕꯕꯨ ꯑꯣꯏꯍꯜꯂꯤ ꯍꯥꯏꯅ꯫ ꯃꯇꯥꯡ ꯑꯁꯤꯗ ꯐꯣꯡꯗꯣꯛꯆꯅꯤꯡꯕ ꯋꯥꯈꯜꯗꯒꯤ ꯁꯦꯝꯖꯕ ꯋꯥꯍꯩꯁꯤꯡꯅꯤ꯫ ꯅꯨꯡꯁꯤ ꯋꯥꯔꯤ ꯅꯠꯇꯦꯀꯣ ꯀꯨꯔꯥꯟꯅ ꯑꯩꯈꯣꯏꯗ ꯂꯤꯔꯤꯕ, ꯁꯦꯝꯖꯤꯟꯕ ꯁꯩꯔꯦꯡꯁꯨ ꯅꯠꯇꯦꯀꯣ, ꯑꯜꯂꯥꯍꯒꯤ ꯑꯁꯦꯡꯕ ꯀꯂꯥꯝꯅꯤ꯫ ꯍꯤꯗꯥꯌꯠ ꯑꯣꯏꯅ ꯊꯥꯔꯤꯕꯅꯤ ꯕꯟꯗꯥꯒꯤ ꯏꯃꯥꯟꯕꯨ ꯋꯥꯡꯖꯅꯕ꯫ ꯖꯥꯗꯨꯅ ꯁꯨꯝꯂꯕꯤ ꯑꯉꯥꯎꯕꯤꯒꯨꯝ ꯏꯀꯥꯏ ꯊꯤꯒꯟꯕꯤ ꯅꯨꯖꯥꯒꯤ ꯊꯃꯣꯏ ꯌꯨꯈꯜ ꯐꯥꯎꯗꯨꯅ ꯑꯄꯥꯝꯕ ꯏꯇꯤꯟꯅ ꯆꯤꯛꯍꯟꯈꯤꯕ ꯂꯝꯍꯦꯟꯕꯤꯅꯤ ꯍꯥꯏꯁꯤꯔ ꯖꯨꯂꯦꯈꯥ꯫ ꯐꯖꯔ ꯌꯨꯁꯨꯐꯀꯤ ꯃꯥꯏꯊꯣꯡꯅ ꯊꯃꯣꯏꯕꯨ ꯏꯊꯛ ꯍꯧꯍꯟꯈꯤꯕ, ꯈꯧꯔꯥꯡꯕ ꯏꯄꯣꯝꯅ ꯏꯍꯧꯔꯛ ꯇꯦꯟꯖꯩꯅ ꯄꯥꯜꯂꯕꯤ ꯁꯖꯤꯒꯨꯝ ꯄꯨꯛꯅꯤꯡꯕꯨ ꯂꯥꯛꯁꯤꯟꯕ ꯉꯝꯈꯤꯗ꯭ꯔꯕꯣꯏ꯫ ꯃꯤꯁꯔꯤ ꯆꯅꯨꯔꯥ ꯀꯌꯥꯅ ꯇꯧꯖꯤꯡ ꯍꯩꯗꯗꯤ ꯈꯥꯏꯗꯅ ꯃꯈꯨꯠꯇ ꯂꯣꯏꯅ ꯀꯛꯈꯤꯕꯗꯣ, ꯉꯥꯎꯗꯕ ꯂꯩꯇꯦ ꯐꯖꯕꯗ ꯈꯪꯍꯟꯕꯅꯤꯗ ꯈꯨꯗꯥꯅ꯫ ꯃꯤꯅꯥꯏ ꯑꯣꯏꯅ ꯌꯣꯟꯕꯤꯈꯤꯕ ꯌꯨꯁꯨꯐꯀꯤ ꯊꯣꯡꯖꯤꯟꯗ ꯅꯤꯍꯜꯂꯤ, ꯏꯉꯝꯇ ꯉꯝꯕ ꯈꯨꯗꯥꯅꯤ ꯈꯪꯍꯟꯕꯅꯤꯗ ꯕꯟꯗꯥꯁꯤꯡꯗ꯫ ꯃꯁꯥꯒꯤ ꯃꯒꯨꯟ ꯈꯪꯂꯕ ꯃꯄꯥꯅ ꯐꯝꯐꯝꯗꯒꯤ ꯍꯥꯟꯅ ꯍꯧꯒꯠꯇꯨꯅ ꯌꯨꯁꯨꯐꯇ ꯁꯖꯗꯥ ꯇꯧꯈꯤ꯫ ꯑꯗꯨꯗꯒꯤꯗꯤ ꯃꯃꯥ ꯑꯍꯜꯌꯥ ꯑꯃꯗꯤ ꯃꯆꯤꯟ ꯃꯅꯥꯎ 11 ꯑꯗꯨꯁꯨ ꯄꯨꯜꯂꯞꯅ ꯌꯨꯁꯨꯐꯇ ꯁꯖꯗꯥ ꯇꯧꯈꯤ꯫ ꯃꯁꯤ ꯃꯇꯝꯗꯨꯒꯤ ꯁꯔꯤꯌꯠꯇꯗꯤ ꯌꯥꯔꯝꯃꯤ ꯍꯥꯏ꯫ ꯑꯜꯂꯥꯍ ꯅꯠꯇꯅ ꯀꯅꯥꯒꯨꯝꯕ ꯑꯃꯗ ꯃꯄꯨꯒꯤ ꯋꯥꯈꯜꯂꯣꯟꯗ ꯁꯖꯗꯥ ꯇꯧꯕꯗꯤ ꯁꯔꯤꯌꯠꯅ ꯌꯥꯗꯦ, ꯁꯤꯔꯀꯅꯤ꯫ ꯑꯗꯨꯒ ꯏꯀꯥꯏ ꯈꯨꯝꯅꯕ ꯎꯠꯄꯒꯤ ꯑꯣꯏꯅ ꯁꯖꯗꯥ ꯀꯅꯥꯒꯨꯝꯕ ꯑꯃꯗ ꯇꯧꯕꯒꯤꯗꯤ ꯍꯖꯔꯠ ꯑꯥꯗꯝꯗꯒꯤꯅ ꯍꯖꯔꯠ ꯏꯁꯥ ꯑꯂꯩꯍꯤꯁꯁꯂꯥꯝꯒꯤ ꯃꯇꯝ ꯐꯥꯎꯕꯒꯤ ꯁꯔꯤꯌꯠꯇꯗꯤ ꯌꯥꯔꯝꯃꯤ ꯍꯥꯏ꯫ ꯑꯗꯨꯕꯨ ꯑꯩꯈꯣꯏꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯁꯔꯤꯌꯠꯇꯗꯤ ꯏꯀꯥꯏ ꯈꯨꯝꯅꯕꯒꯤ ꯁꯖꯗꯥ ꯑꯁꯤ ꯁꯨꯛꯌꯥ ꯌꯥꯍꯟꯈꯤꯗ꯭ꯔꯦ꯫ ꯁꯨꯞꯅꯗꯪꯒꯤ ꯑꯜꯂꯥꯍ ꯈꯛꯇꯗ ꯁꯖꯗꯥꯒꯤ ꯑꯌꯥꯕ ꯊꯝꯕꯤꯔꯝꯂꯦ꯫ ꯃꯈꯣꯏ 11 ꯑꯃꯁꯨꯡ ꯃꯃꯥꯒ ꯃꯄꯥꯒꯅ ꯁꯖꯗꯥ ꯇꯧꯕ ꯑꯁꯤꯗ ꯌꯨꯁꯨꯐꯅ ꯍꯥꯏꯔꯛꯈꯤ, "ꯕꯕꯥꯖꯥꯟ, ꯃꯁꯤꯕꯨꯅꯤ ꯃꯃꯥꯡꯉꯩꯗ ꯑꯩꯒꯤ ꯃꯪꯗ ꯎꯈꯤꯕꯒꯤ ꯃꯪꯐꯣꯜ ꯑꯗꯨꯃꯛ ꯑꯜꯂꯥꯍꯅ ꯉꯁꯤꯗꯤ ꯆꯨꯝꯅꯅ ꯊꯣꯛꯍꯟꯕꯤꯔꯔꯦ꯫" ꯑꯁꯨꯝꯅ ꯌꯨꯁꯨꯐ ꯑꯂꯩꯍꯤꯁꯁꯂꯥꯝꯅ ꯃꯄꯥ ꯃꯃꯥ ꯃꯆꯤꯟ ꯃꯅꯥꯎꯁꯤꯡꯕꯨ ꯇꯔꯥꯝꯅ ꯑꯣꯛꯁꯤꯟꯕꯤꯈꯤꯕ ꯑꯃꯗꯤ ꯃꯄꯥꯕꯨ ꯑꯋꯥꯡꯕ ꯊꯥꯛꯇ ꯏꯀꯥꯏ ꯈꯨꯝꯅꯈꯤꯕ ꯑꯁꯤꯕꯨ ꯁꯨꯔꯥ ꯑꯁꯤꯒꯤ ꯑꯥꯌꯥꯠ 99 ꯑꯃꯗꯤ 100ꯁꯨꯕꯗ ꯑꯁꯨꯝꯅ ꯄꯟꯕꯤꯔꯝꯂꯤ꯫ 99ꯁꯨꯕ ꯑꯥꯌꯥꯠꯀꯤ ꯑꯥꯔꯊꯗ, ꯑꯗꯨꯒꯤ ꯇꯨꯡꯗ ꯃꯈꯣꯏꯅ ꯌꯨꯁꯨꯐꯀꯤ ꯅꯥꯛꯇ ꯊꯨꯡꯂꯔꯕꯗ ꯃꯁꯥꯃꯛꯅ, ꯍꯥꯏꯕꯗꯤ ꯌꯨꯁꯨꯐꯅ, ꯃꯄꯥ ꯃꯃꯥꯕꯨ ꯑꯣꯛꯁꯤꯜꯂꯝꯃꯤ ꯃꯅꯥꯛꯇ, ꯑꯗꯨꯒ ꯍꯥꯏꯔꯝꯃꯤ, "ꯆꯪꯂꯣ, ꯅꯈꯣꯏ ꯃꯤꯁꯔꯗ ꯑꯜꯂꯥꯍꯅ ꯄꯥꯝꯕꯒꯤ ꯃꯇꯨꯡ ꯏꯟꯅ ꯍꯔꯥꯎ ꯅꯨꯡꯉꯥꯏꯅ꯫" ꯑꯥꯌꯥꯠ ꯑꯁꯤꯅ ꯏꯪꯒꯤꯠ ꯇꯧꯔꯤ ꯃꯗꯨꯗꯤ ꯌꯥꯀꯨꯕ ꯑꯂꯩꯍꯤꯁꯁꯂꯥꯝ ꯑꯃꯗꯤ ꯃꯥꯒꯤ ꯏꯃꯨꯡ ꯃꯅꯨꯡ ꯄꯨꯝꯅꯃꯛꯄꯨ ꯃꯤꯁꯔꯗ ꯈꯨꯜꯍꯣꯡꯍꯜꯂꯛꯂꯤꯕ ꯑꯁꯦ ꯌꯨꯁꯨꯐ ꯑꯂꯩꯍꯤꯁꯁꯂꯥꯝꯒꯤ ꯑꯄꯥꯝꯕ ꯄꯨꯟꯅ ꯂꯩꯃꯤꯟꯅꯅꯤꯡꯕ ꯑꯗꯨ ꯈꯛꯇꯒꯤ ꯅꯠꯇꯦ, ꯑꯜꯂꯥꯍꯒꯤ ꯍꯨꯀꯨꯝ ꯃꯇꯨꯡ ꯏꯟꯅ ꯌꯨꯁꯨꯐꯅꯁꯨ ꯃꯈꯣꯏꯕꯨ ꯃꯤꯁꯔꯗ ꯀꯧꯈꯤꯕꯅꯤ ꯍꯥꯏꯕꯗꯨꯅꯤ꯫ ꯑꯁꯨꯝꯅ 100ꯁꯨꯕ ꯑꯥꯌꯥꯠꯀꯤ ꯑꯔꯊꯗ, ꯑꯃꯁꯨꯡ ꯊꯥꯡꯒꯠꯄꯤꯈꯤ ꯃꯃꯥ ꯃꯄꯥꯕꯨ ꯁꯤꯡꯍꯥꯁꯣꯟꯗ, ꯑꯃꯁꯨꯡ ꯃꯈꯣꯏꯅ ꯁꯖꯗꯥ ꯇꯧꯔꯝꯃꯤ ꯃꯉꯣꯟꯗ, ꯌꯨꯁꯨꯐꯇ, ꯑꯃꯁꯨꯡ ꯃꯍꯥꯛꯅ ꯍꯥꯏꯔꯝꯃꯤ, ꯏꯄꯥ ꯏꯕꯨꯡꯉꯣ, ꯃꯁꯤ ꯃꯃꯥꯡꯉꯩꯗ ꯑꯩꯅ ꯃꯪꯈꯤꯕ ꯃꯪꯗꯨꯒꯤ ꯃꯪꯐꯣꯜꯅꯤ꯫ ꯑꯜꯂꯥꯍꯅ ꯃꯗꯨꯕꯨ ꯑꯆꯨꯝꯕ ꯑꯣꯏꯍꯟꯕꯤꯔꯔꯦ꯫ ꯃꯍꯥꯛꯅ, ꯍꯥꯏꯕꯗꯤ ꯑꯜꯂꯥꯍꯅ ꯊꯧꯖꯥꯜ ꯇꯧꯕꯤꯈꯤ, ꯃꯍꯥꯛꯅ ꯑꯩꯕꯨ ꯖꯦꯜꯗꯒꯤ ꯄꯨꯊꯣꯛꯄꯤꯔꯛꯈꯤꯕꯗ, ꯑꯃꯁꯨꯡ ꯄꯨꯊꯣꯛꯄꯤꯔꯛꯈꯤ ꯅꯈꯣꯏꯕꯨ ꯂꯩꯀꯪꯂꯥꯒꯤ ꯄꯨꯟꯁꯤꯗꯨꯗꯒꯤ ꯁꯩꯇꯥꯟꯅ ꯊꯣꯛꯍꯟꯕꯤꯈ꯭ꯔꯕꯗ ꯌꯦꯡꯊꯤꯅꯕ ꯑꯩ ꯑꯃꯁꯨꯡ ꯏꯆꯤꯜ ꯏꯅꯥꯎꯁꯤꯡꯒꯤ ꯃꯔꯛꯇ꯫ ꯇꯁꯦꯡꯅꯃꯛ ꯑꯩꯒꯤ ꯃꯄꯨꯗꯤ ꯐꯖꯅ ꯊꯧꯖꯥꯜ ꯇꯧꯕꯤꯕꯅꯤ ꯑꯃꯗꯤ ꯊꯧꯖꯥꯜꯕꯤꯕꯅꯤ, ꯃꯍꯥꯛꯅ ꯆꯥꯟꯕꯤꯕꯗ꯫ ꯑꯆꯨꯝꯕꯃꯛ ꯃꯍꯥꯛ ꯈꯛꯇꯅꯤ ꯄꯨꯝꯅꯃꯛꯄꯨ ꯈꯪꯕ, ꯈ꯭ꯋꯥꯏꯗꯒꯤ ꯁꯤꯡꯕ꯫ ꯌꯨꯁꯨꯐ ꯑꯂꯩꯍꯤꯁꯁꯂꯥꯝꯅ ꯃꯍꯥꯛꯀꯤ ꯏꯃꯨꯡ ꯃꯅꯨꯡ ꯄꯨꯝꯅꯃꯛꯇ ꯅꯁꯤꯍꯠ ꯇꯧꯕꯤꯈꯤ, ꯁꯩꯇꯥꯟꯒꯤ ꯙꯣꯀꯥꯗꯒꯤ ꯀꯂꯛ ꯌꯦꯡꯊꯤꯅꯕ ꯐꯥꯎꯍꯟꯗꯨꯅ ꯑꯩꯅ ꯂꯩꯕꯥꯛ ꯑꯁꯤꯗ ꯌꯧꯔꯛꯈꯤꯕꯅ ꯑꯜꯂꯥꯍꯅ ꯉꯁꯤꯗꯤ ꯑꯩꯕꯨ ꯋꯖꯤꯔꯦ ꯃꯤꯁꯔ ꯑꯣꯏꯍꯟꯕꯤꯔꯦ, ꯑꯗꯨꯒ ꯅꯈꯣꯏꯕꯨꯅ ꯂꯩꯀꯪꯂꯥꯒꯤ ꯂꯝꯗꯨꯗꯒꯤ ꯃꯐꯝ ꯑꯁꯤꯗ ꯄꯨꯕꯤꯔꯛꯂꯦ꯫ ꯑꯩꯈꯣꯏꯒꯤ ꯃꯔꯛꯇ ꯊꯣꯛꯈ꯭ꯔꯤꯕ ꯈꯨꯗꯤꯡꯃꯛ ꯑꯁꯤꯅ ꯑꯜꯂꯥꯍꯗꯤ ꯑꯣꯏꯍꯟꯒꯦ ꯍꯥꯏꯕꯇ ꯑꯣꯏꯍꯟꯕ ꯉꯝꯃꯤ ꯍꯥꯏꯕꯗꯨ ꯈꯪꯍꯟꯕꯤꯔꯔꯦ꯫ ꯃꯍꯥꯛꯇꯤ ꯈ꯭ꯋꯥꯏꯗꯒꯤ ꯊꯧꯖꯥꯜꯕꯤꯕ ꯑꯃꯁꯨꯡ ꯆꯥꯟꯕꯤ ꯍꯩꯕ ꯃꯄꯨꯅꯤ, ꯑꯃꯗꯤ ꯄꯨꯝꯅꯃꯛꯄꯨ ꯈꯪꯕ ꯑꯃꯗꯤ ꯈ꯭ꯋꯥꯏꯗꯒꯤ ꯍꯦꯟꯅ ꯁꯤꯡꯕꯅꯤ꯫ ꯍꯧꯖꯤꯛꯇꯤ ꯅꯈꯣꯏ 11ꯒꯤ ꯑꯩꯅ ꯍꯥꯟꯅꯅ ꯁꯥꯗꯨꯅ ꯊꯝꯂꯕ ꯌꯨꯝꯁꯤꯡꯗ ꯍꯔꯥꯎ ꯇꯌꯥꯝꯅ ꯂꯩꯔꯣ꯫ ꯑꯜꯂꯥꯍꯒꯤ ꯑꯄꯥꯝꯕꯒꯤ ꯃꯇꯨꯡ ꯏꯟꯅ ꯌꯨꯁꯨꯐ ꯑꯂꯩꯍꯤꯁꯁꯂꯥꯝꯅ ꯊꯕꯛꯁꯤꯡ ꯄꯥꯡꯊꯣꯛꯂꯕꯒꯤ ꯇꯨꯡꯗ ꯑꯜꯂꯥꯍꯗ ꯗꯨꯋꯥ ꯇꯧꯖꯗꯨꯅ ꯃꯍꯥꯛꯀꯤ ꯃꯇꯤꯛ ꯃꯒꯨꯟꯕꯨ ꯊꯥꯒꯠꯆꯈꯤ꯫ ꯃꯗꯨꯕꯨ ꯁꯨꯔꯥ ꯑꯁꯤꯒꯤ ꯑꯥꯌꯥꯠ 101ꯁꯨꯕꯗ ꯑꯁꯨꯝꯅ ꯄꯟꯕꯤꯔꯝꯂꯤ, ꯍꯦ ꯑꯩꯒꯤ ꯃꯄꯨꯑꯣ, ꯅꯍꯥꯛꯅ ꯄꯤꯅꯕꯤ ꯑꯩꯉꯣꯟꯗ ꯂꯩꯕꯥꯛꯀꯤ ꯁꯛꯇꯤ ꯑꯃꯁꯨꯡ ꯈꯪꯍꯟꯕꯤ ꯑꯩꯉꯣꯟꯗ ꯃꯪꯒꯤ ꯐꯣꯜ ꯁꯟꯗꯣꯛꯅ ꯍꯥꯏꯕ, ꯖꯃꯤꯟ ꯑꯃꯁꯨꯡ ꯑꯥꯁꯃꯥꯟꯕꯨ ꯁꯦꯝꯕꯤꯈꯤꯕ ꯃꯄꯨ, ꯅꯍꯥꯛꯇꯤ ꯑꯩꯒꯤ ꯉꯥꯛ ꯁꯦꯟꯕꯤꯕꯅꯤ ꯗꯨꯅꯤꯌꯥ ꯑꯃꯁꯨꯡ ꯑꯥꯈꯤꯔꯠꯀꯤꯁꯨ꯫ ꯂꯧꯁꯤꯟꯕꯤꯌꯨ ꯑꯩꯕꯨ ꯃꯨꯁꯜꯃꯥꯟ ꯑꯃ ꯑꯣꯏꯅ ꯑꯃꯁꯨꯡ ꯄꯨꯜꯍꯟꯕꯤꯌꯨ ꯑꯩꯕꯨ ꯑꯐꯕ ꯃꯤꯑꯣꯏꯁꯤꯡꯒ꯫ ꯑꯜꯂꯥꯍꯅ ꯃꯄꯥ ꯃꯆꯥ ꯃꯆꯤꯟ ꯃꯅꯥꯎꯁꯤꯡꯕꯨ ꯑꯋꯥꯕ ꯀꯌꯥ ꯅꯪꯍꯜꯂꯨꯔꯕꯁꯨ ꯐꯪꯅꯍꯜꯂꯒꯦ ꯍꯥꯏꯕ ꯃꯇꯝꯗꯨꯗ ꯐꯪꯅꯍꯟꯗꯨꯅ ꯅꯨꯡꯉꯥꯏ ꯌꯥꯏꯐꯅ ꯄꯥꯜꯍꯟꯕꯤꯈ꯭ꯔꯦ꯫ ꯃꯁꯤꯒꯤ ꯃꯇꯨꯡꯗꯒꯤꯗꯤ ꯅꯣꯡ ꯆꯨꯗꯕꯒꯤ ꯆꯍꯤ 7 ꯑꯗꯨ ꯂꯣꯏꯍꯟꯕꯤꯈꯤꯗꯨꯅ ꯑꯜꯂꯥꯍꯅ ꯅꯣꯡ ꯆꯨꯍꯜꯂꯛꯇꯨꯅ ꯃꯍꯩ ꯃꯔꯣꯡ ꯃꯔꯥꯡ ꯀꯥꯏꯍꯟꯕꯤꯈ꯭ꯔꯦ꯫ ꯃꯇꯝꯗꯨꯗ ꯅꯤꯡꯊꯧ ꯔꯤꯌꯥꯟ ꯕꯤꯟ ꯋꯥꯂꯤꯗꯅ ꯍꯔꯥꯎꯈꯤꯗꯨꯅ ꯌꯥꯀꯨꯕ ꯅꯕꯤꯒꯤ ꯀꯗꯝ ꯃꯨꯕꯥꯔꯛꯅ ꯃꯤꯁꯔꯒꯤ ꯂꯩꯃꯥꯏꯗ ꯇꯥꯔꯛꯈꯤꯕꯅ ꯑꯜꯂꯥꯍꯒꯤ ꯔꯍꯃꯠꯁꯨ ꯊꯨꯡꯍꯟꯕꯤꯔꯔꯦ, ꯑꯁꯨꯝ ꯍꯥꯏꯅ ꯁꯦꯔ ꯁꯦꯝꯗꯨꯅ ꯊꯥꯒꯠꯄꯤꯈꯤ ꯍꯥꯏ꯫ ꯍꯖꯔꯠ ꯌꯥꯀꯨꯕ ꯑꯂꯩꯍꯤꯁꯁꯂꯥꯝꯅ ꯃꯤꯁꯔꯗ ꯂꯥꯛꯂꯕ ꯃꯇꯨꯡꯗ ꯆꯍꯤ 24ꯃꯨꯛ ꯊꯝꯕꯤꯔꯝꯃꯤ ꯍꯥꯏ꯫ ꯑꯁꯤꯒꯤ ꯃꯇꯨꯡꯗ ꯅꯤꯡꯊꯧ ꯔꯤꯌꯥꯟ ꯕꯤꯟ ꯋꯂꯤꯗꯅ ꯁꯤꯈ꯭ꯔꯕ ꯃꯇꯨꯡꯗ ꯀꯥꯕꯨꯁ ꯕꯤꯟ ꯃꯨꯁꯥꯕꯅ ꯃꯤꯁꯔꯒꯤ ꯅꯤꯡꯊꯧ ꯑꯣꯏꯔꯕ ꯃꯇꯝꯗꯗꯤ ꯌꯨꯁꯨꯞꯄꯨ ꯅꯕꯤꯅꯤ ꯍꯥꯏꯕ ꯌꯥꯈꯤꯗ꯭ꯔꯦ꯫ ꯅꯤꯡꯊꯧ ꯑꯗꯨꯕꯨ ꯏꯃꯥꯟꯗ ꯄꯨꯔꯛꯄ ꯉꯝꯈꯤꯗ꯭ꯔꯦ꯫ ꯑꯉꯛꯄꯅꯤ, ꯇꯦꯜꯂꯕ ꯆꯍꯤ 10-20 ꯑꯗꯨꯒꯤ ꯃꯅꯨꯡꯗ ꯁꯩꯇꯥꯟꯅ ꯀꯌꯥꯗ ꯀꯟꯅ ꯆꯤꯡꯊꯣꯛꯈ꯭ꯔꯕꯅꯣ? ꯃꯗꯨꯁꯨ ꯌꯨꯁꯨꯞ ꯑꯂꯩꯍꯤꯁꯁꯂꯥꯝꯃꯛ ꯍꯤꯡꯂꯤꯉꯩ ꯃꯇꯝꯁꯤꯗꯅꯤ꯫ ꯃꯁꯤꯗꯕꯨ ꯑꯩꯈꯣꯏꯅ ꯑꯩꯗꯤ ꯏꯃꯥꯜꯒꯤ ꯏꯃꯨꯡꯗ ꯄꯣꯛꯄꯅꯤ, ꯏꯃꯥꯟ ꯃꯁꯛ ꯈꯪꯕꯅꯤ, ꯏꯃꯥꯟꯗ ꯍꯤꯡꯂꯤꯕꯅꯤ ꯍꯥꯏꯅ ꯀꯔꯝꯅ ꯀꯣꯝꯊꯣꯛꯀꯗꯧꯔꯤꯕꯅꯣ? ꯃꯁꯤꯗꯒꯤꯗꯤ ꯕꯅꯤ ꯏꯁꯔꯥꯌꯦꯜꯁꯤꯡꯗ ꯌꯥꯀꯨꯕꯀꯤ ꯆꯥꯗꯥ ꯅꯥꯎꯗꯥꯁꯤꯡꯗ ꯅꯨꯡꯁꯤꯗꯕ ꯑꯈꯥꯕ ꯃꯤꯠꯌꯦꯡꯅ ꯌꯦꯡꯕ ꯍꯧꯈ꯭ꯔꯕꯅꯤ꯫ ꯃꯇꯝ ꯑꯗꯨꯗ ꯌꯨꯁꯨꯞ ꯑꯂꯩꯍꯤꯁꯁꯂꯥꯝꯅ ꯃꯥꯕꯨ ꯗꯨꯅꯤꯌꯥꯗꯒꯤ ꯂꯧꯁꯤꯟꯕꯤꯔꯣ ꯍꯥꯏꯅ ꯗꯨꯋꯥ ꯇꯧꯖꯕꯗꯒꯤ ꯋꯥꯐꯥꯠ ꯑꯣꯏꯈꯤ ꯍꯥꯏ꯫ ꯌꯨꯁꯨꯞꯅ ꯋꯥꯐꯥꯠ ꯑꯣꯏꯈꯤꯕꯁꯤ ꯃꯁꯥꯒꯤ ꯆꯍꯤ 110ꯗꯅꯤ ꯍꯥꯏ꯫ ꯑꯗꯨꯒ ꯃꯍꯥꯛꯅ ꯁꯤꯔꯝꯗꯥꯏꯗ ꯃꯍꯥꯛꯀꯤ ꯑꯁꯤꯕ ꯃꯁꯥ ꯑꯗꯨ ꯀꯨ ꯑꯃꯗ ꯊꯝꯕꯤꯌꯨ, ꯑꯗꯨꯒ ꯅꯣꯡꯃꯗꯤ ꯕꯅꯤ ꯏꯁꯔꯥꯌꯦꯜꯁꯤꯡ ꯑꯁꯤ ꯃꯤꯁꯔ ꯊꯥꯗꯣꯛꯇꯨꯅ ꯆꯠꯂꯈꯤꯒꯅꯤ, ꯃꯇꯝꯗꯨꯗ ꯃꯍꯥꯛꯀꯤ ꯀꯨ ꯑꯗꯨꯕꯨꯁꯨ ꯀꯦꯅꯥꯜꯗ ꯄꯨꯕꯤꯌꯨ ꯍꯥꯏꯅ ꯋꯁꯤꯌꯠ ꯇꯧꯔꯝꯃꯤ꯫ ꯋꯁꯤꯌꯠ ꯑꯁꯤꯒꯤ ꯃꯇꯨꯡ ꯏꯟꯅ ꯃꯨꯁꯥ ꯑꯂꯩꯍꯤꯁꯁꯂꯥꯝꯅ ꯕꯅꯤ ꯏꯁꯔꯥꯌꯦꯜꯁꯤꯡꯕꯨ ꯄꯨꯗꯨꯅ ꯆꯦꯜꯂꯛꯄ ꯃꯇꯝꯗ ꯀꯨ ꯑꯗꯨꯁꯨ ꯄꯨꯔꯛꯇꯨꯅ ꯍꯧꯖꯤꯛ ꯍꯧꯖꯤꯛ ꯏꯖꯔꯦꯜ ꯀꯧꯅꯔꯤꯕ ꯃꯐꯝ ꯑꯁꯤꯗ ꯂꯩꯔꯤ ꯍꯥꯏ꯫ ꯑꯗꯨꯒ ꯌꯥꯀꯨꯕ ꯑꯂꯩꯍꯤꯁꯁꯂꯥꯝꯁꯨ ꯃꯥꯒꯤ ꯑꯁꯤꯕ ꯃꯁꯥ ꯑꯗꯨꯕꯨ ꯃꯥꯒꯤ ꯄꯣꯛꯅꯐꯝ ꯁꯥꯝ ꯂꯩꯕꯥꯛꯇ ꯐꯨꯝꯕꯤꯌꯨ ꯍꯥꯏꯅ ꯋꯁꯤꯌꯠ ꯇꯧꯔꯝꯕꯗꯒꯤ ꯁꯥꯝ ꯇꯥꯟꯅ ꯄꯨꯔꯒ ꯄꯣꯠꯂꯣꯏꯈꯤ ꯍꯥꯏ꯫ ꯌꯦꯡꯃꯤꯟꯅꯁꯤ꯫ ꯍꯖꯔꯠ ꯌꯨꯁꯨꯞꯅ ꯃꯥꯡꯐꯣꯜ ꯍꯥꯏꯈꯤꯕ, ꯀꯨꯝ ꯀꯥꯡꯈꯤꯕ, ꯃꯍꯩ ꯃꯔꯣꯡ ꯄꯛꯈꯤꯕ, ꯖꯨꯂꯦꯈꯥꯅ ꯅꯍꯥ ꯑꯣꯟꯈꯤꯕ ꯄꯨꯝꯅꯃꯛ ꯑꯗꯨꯕꯨ ꯎꯍꯧ ꯈꯪꯍꯧꯕ ꯃꯤꯑꯣꯏ ꯃꯁꯤꯡ ꯊꯤꯉꯝꯗꯅ ꯃꯇꯝꯗꯨꯗ ꯍꯤꯡꯂꯝꯈꯤꯒꯅꯤ꯫ ꯃꯔꯝꯗꯤ ꯌꯨꯁꯨꯞ ꯍꯤꯡꯂꯤꯕꯅꯤꯅ꯫ ꯃꯇꯝꯗꯨꯃꯛꯇꯗ ꯍꯖꯔꯠ ꯌꯨꯁꯨꯞꯄꯨ ꯅꯕꯤꯅꯤ ꯍꯥꯏꯕ ꯌꯥꯅꯤꯡꯗꯕ ꯃꯤ ꯊꯣꯔꯛꯇꯨꯅ ꯂꯃꯥꯡꯅꯕ ꯍꯧꯔꯛꯂꯤꯕꯁꯤ ꯀꯔꯤꯅꯤ ꯍꯥꯏꯒꯅꯤ? ꯀꯌꯥꯗ ꯀꯟꯈ꯭ꯔꯕ ꯁꯩꯇꯥꯟꯒꯤ ꯃꯄꯥꯡꯒꯜꯅꯣ? ꯃꯁꯤꯗꯕꯨ ꯑꯩꯈꯣꯏꯅ ꯏꯃꯥꯟ ꯋꯥꯂꯥꯅꯤ ꯍꯥꯏꯅ ꯀꯔꯝꯅ ꯆꯥꯎꯊꯣꯛꯇꯨꯅ ꯂꯩꯒꯗꯧꯔꯤꯕꯅꯣ? ꯄꯨꯟꯁꯤ ꯊꯝꯕꯤꯔꯕꯗꯤ ꯃꯊꯪꯒꯤ ꯄꯥꯔꯠꯇ ꯑꯃꯨꯛ ꯊꯦꯡꯅꯔꯁꯤ꯫ ꯆꯦꯅꯦꯜ ꯑꯁꯤꯕꯨ ꯅꯨꯡꯁꯤꯕꯤꯔꯕꯗꯤ ꯁꯕꯁꯀ꯭ꯔꯥꯏꯕ ꯇꯧꯗ꯭ꯔꯤꯕꯁꯤꯡꯅ ꯁꯕꯁꯀ꯭ꯔꯥꯏꯕ ꯇꯧꯕꯤꯔꯝꯅꯕ ꯑꯃꯗꯤ ꯀꯃꯦꯟꯠ ꯄꯤꯕꯤꯔꯝꯅꯕ ꯊꯝꯖꯔꯤ꯫